حي على الفلاح. أعوذ بالله من الشيطان الرجيم. بسم الله الرحمن الرحيم. ꯁꯨꯔꯥ ꯑꯜ-ꯀꯁꯁꯀꯤ ꯑꯥꯌꯠ 14ꯁꯨꯕꯗꯒꯤꯅꯤ ꯉꯁꯤ꯫ ولما بلغ أشده، और जब वो पहुँचा अपनी जवानी, ꯃꯍꯥꯛꯅ ꯄꯥꯈꯪ ꯑꯣꯏꯔꯛꯂꯕ ꯃꯇꯝ ꯑꯗꯨꯗ꯫ ꯇꯐꯁꯤꯔ, ꯍꯖꯔꯠ ꯃꯨꯁꯥ ꯑꯂꯩꯍꯤꯁꯁꯂꯥꯇꯨ ꯋꯁꯁꯂꯥꯝ꯫ ꯍꯖꯔꯠ ꯃꯨꯁꯥ ꯑꯂꯩꯍꯤꯁꯁꯂꯥꯇꯨ ꯋꯁꯁꯂꯥꯝꯅ ꯄꯥꯈꯪ ꯑꯣꯏꯔꯛꯂꯕ ꯃꯇꯝ ꯑꯗꯨꯗ, واستوى، और पूरा तवाना हो गया, ꯑꯃꯁꯨꯡ ꯄꯨꯔꯥ ꯃꯄꯥꯡꯒꯜ ꯀꯜꯂꯛꯑꯕ, ꯃꯄꯨꯡ ꯐꯥꯔꯛꯂꯕ, ꯄꯔꯐꯦꯛ ꯑꯣꯏꯔꯛꯂꯕ ꯃꯇꯝ ꯑꯗꯨꯗ, آتيناه، हमने अता किया उसे, ꯑꯩꯅ, ꯑꯩꯈꯣꯏꯅ ꯄꯤꯅꯕꯤꯈꯤ ꯃꯍꯥꯛꯉꯣꯟꯗ, ꯍꯥꯏꯕꯗꯤ ꯑꯜꯂꯥꯍ ꯇꯕꯥꯔꯛ ꯋ ꯇꯥꯂꯥꯅ ꯄꯤꯅꯕꯤꯈꯤ ꯃꯍꯥꯛꯉꯣꯟꯗ, حكما وعلما، ꯍꯤꯛꯃꯠ ꯑꯃꯁꯨꯡ ꯏꯜꯝ, ꯍꯤꯛꯃꯠ ꯄꯤꯅꯕꯤꯈꯤ ꯑꯃꯁꯨꯡ ꯒ꯭ꯌꯥꯟ ꯄꯤꯅꯕꯤꯈꯤ꯫ ꯇꯐꯁꯤꯔꯗ ꯍꯥꯏꯔꯤ, ꯃꯗꯨꯗꯤ ꯏꯜꯝ ꯈꯛꯇꯅ ꯃꯄꯨꯡ ꯐꯥꯕ ꯑꯣꯏꯗꯦ, ꯏꯜꯝꯒ ꯂꯣꯏꯅ ꯂꯣꯏꯅꯅ ꯍꯤꯛꯃꯠꯁꯨ ꯃꯊꯧꯅꯤ꯫ ꯑꯗꯣ ꯍꯖꯔꯠ ꯃꯨꯁꯥ ꯑꯂꯩꯍꯤꯁꯁꯂꯥꯇꯨ ꯋꯁꯁꯂꯥꯝꯗ ꯑꯜꯂꯥꯍ ꯇꯕꯥꯔꯛ ꯋ ꯇꯥꯂꯥꯅ ꯍꯤꯛꯃꯠ, ꯒ꯭ꯌꯥꯟ ꯂꯧꯁꯤꯡ ꯑꯃꯁꯨꯡ ꯏꯜꯝ ꯄꯤꯅꯕꯤꯈꯤ꯫ وكذلك، और इसी तरह, ꯑꯁꯨꯝꯅ ꯑꯩ, ꯑꯃꯁꯨꯡ ꯑꯁꯨꯝꯅ, نجزي المحسنين، हम बदला दिया करते हैं नेकी करने वालों को। ꯅꯦꯀꯤ ꯇꯧꯔꯕ ꯃꯤꯑꯣꯏꯁꯤꯡ, ꯅꯦꯀꯤ ꯇꯧꯔꯤꯕ ꯃꯤꯑꯣꯏꯁꯤꯡ, ꯔꯥꯏꯇꯤꯌꯁ ꯄꯔꯁꯟꯁꯤꯡꯒꯤꯗꯃꯛꯇ ꯑꯁꯨꯝꯅ ꯑꯩꯅ ꯃꯅꯥ ꯄꯤꯅꯕꯤ꯫ ꯃꯊꯪꯒꯤ ꯑꯥꯌꯠ, ودخل المدينة، और वो दाखिल हुआ शहर में, ꯑꯃꯁꯨꯡ ꯃꯍꯥꯛꯅ ꯁꯍꯔꯗ ꯆꯪꯂꯝꯃꯤ꯫ على حين غفلة، गफलत के वक्त पर, ꯒꯐꯂꯠ ꯑꯣꯏꯔꯤꯉꯩꯗ, ꯃꯌꯥꯝꯒꯤ ꯋꯥꯈꯜ ꯒꯐꯂꯠꯀꯤ ꯐꯤꯕꯝꯗ ꯂꯩꯔꯤꯉꯩ ꯃꯇꯝꯗ ꯃꯍꯥꯛꯅ ꯆꯪꯉꯝꯃꯤ, ꯍꯥꯏꯕꯗꯤ ꯃꯨꯁꯥ ꯑꯂꯩꯍꯤꯁꯁꯂꯥꯇꯨ ꯋꯁꯁꯂꯥꯝꯅ, من أهلها، उसके बाशिंदे बेखबर सोए हुए थे, ꯕꯦꯈꯕꯔ ꯑꯣꯏꯅ ꯈꯪꯗꯕ ꯃꯑꯣꯡꯗ, ꯍꯥꯏꯗꯤ ꯒꯐꯂꯠꯀꯤ ꯃꯑꯣꯡꯗ ꯃꯈꯣꯏ ꯁꯍꯔꯒꯤ ꯃꯤꯑꯣꯏꯁꯤꯡꯗꯨꯅ ꯂꯩꯔꯤꯉꯩ ꯃꯇꯝꯗ ꯃꯍꯥꯛꯅ ꯆꯪꯉꯝꯃꯤ꯫ فوجد فيها، तो उसने पाया उसमें, ꯃꯗꯨꯗ ꯃꯍꯥꯛꯅ ꯃꯗꯨꯗ ꯐꯪꯈꯤ, ꯍꯥꯏꯕꯗꯤ ꯁꯍꯔꯗ ꯐꯪꯈꯤ꯫ رجلين يقتتلان، दो आदमी बाहम लड़ते हुए, ꯃꯤꯑꯣꯏ ꯑꯅꯤ ꯈꯠꯅꯔꯤꯉꯩꯗ ꯃꯍꯥꯛꯅ ꯊꯦꯡꯅꯔꯛꯈꯤ, ꯃꯍꯥꯛꯅ ꯈꯠꯅꯕ ꯎꯔꯨꯏ꯫ هذا من شيعته، اور یہ ہے اس کی برادری سے۔ ꯃꯁꯤꯅ ꯃꯍꯥꯛꯀꯤ ꯀꯥꯡꯕꯨꯒꯤ ꯃꯤꯅꯤ꯫ وهذا من عدوه، اور وہ دوسرا اس کے دشمنوں میں سے۔ ꯑꯃꯁꯨꯡ ꯑꯇꯣꯞꯄ ꯑꯃꯗꯨꯅ ꯃꯍꯥꯛꯀꯤ ꯗꯨꯁꯃꯟ, ꯌꯦꯛꯅꯕꯁꯤꯡꯒꯤ ꯑꯃ ꯑꯣꯏꯔꯝꯃꯤ꯫ ꯇꯐꯁꯤꯔ ꯈꯪꯅꯕ ꯍꯣꯠꯅꯁꯤ, ꯃꯊꯪ ꯂꯥꯛꯀꯅꯤ꯫ فاستغاثه، تو اس نے اس سے مدد مانگی۔ ꯃꯍꯥꯛꯅ ꯃꯍꯥꯛꯉꯣꯟꯗꯒꯤ ꯃꯇꯦꯡ ꯅꯤ, ꯍꯥꯏꯕꯗꯤ ꯃꯤ ꯑꯗꯨꯅ ꯍꯖꯔꯠ ꯃꯨꯁꯥ ꯑꯂꯩꯍꯤꯁꯁꯂꯥꯝꯗ ꯃꯇꯦꯡ ꯅꯤ, ꯃꯨꯁꯥ ꯑꯂꯩꯍꯤꯁꯁꯂꯥꯝꯒꯤ ꯀꯧꯝꯒꯤ, ꯍꯥꯏꯕꯗꯤ ꯕꯅꯤ ꯏꯁꯔꯥꯏꯜꯒꯤ ꯃꯤꯑꯣꯏ ꯑꯗꯨ꯫ الذي من شيعته، وہ جو اس کی برادری سے ہے، على الذي من عدوه، اس کے مقابلے میں جو اس کے دشمنوں میں سے تھا۔ ꯃꯍꯥꯛꯀꯤ ꯌꯦꯛꯅꯕꯁꯤꯡꯒꯤ ꯃꯅꯨꯡꯗ, ꯌꯦꯛꯅꯕꯁꯤꯡꯒꯤ ꯃꯅꯨꯡꯒꯤ ꯃꯤꯑꯣꯏ ꯑꯃ꯫ ꯍꯥꯏꯕꯗꯤ ꯁꯤꯗ ꯈꯪꯒꯗꯕꯅꯤ, من شيعته على الذي من عدوه۔ ꯃꯍꯥꯛꯀꯤ ꯃꯤ ꯍꯥꯏꯕꯗꯤ ꯃꯤ ꯑꯅꯤ ꯈꯠꯅꯔꯤꯁꯤꯗ ꯑꯃꯅ ꯕꯅꯤ ꯏꯁꯔꯥꯏꯜꯅꯤ, ꯍꯥꯏꯕꯗꯤ ꯍꯖꯔꯠ ꯃꯨꯁꯥ ꯑꯂꯩꯍꯤꯁꯁꯂꯥꯇꯨ ꯋꯁꯁꯂꯥꯝꯒꯤ ꯀꯧꯝꯒꯤ ꯃꯤꯅꯤ, ꯃꯨꯁꯜꯃꯥꯟꯅꯤ ꯃꯇꯝꯗꯨꯒꯤ꯫ ꯑꯃꯁꯨꯡ ꯃꯍꯥꯛꯀꯤ ꯌꯦꯛꯅꯕ ꯍꯥꯏꯕꯁꯤ ꯀꯤꯕꯇꯤ ꯀꯥꯡꯕꯨꯅꯤ, ꯐꯤꯔꯥꯎꯟꯒꯤ ꯖꯥꯇꯤ, ꯐꯤꯔꯥꯎꯟꯒꯤ ꯀꯧꯝꯒꯤ ꯃꯤꯁꯛꯅꯤ꯫ ꯑꯗꯨꯅ ꯃꯨꯁꯥ ꯑꯂꯩꯍꯤꯁꯁꯂꯥꯝꯗ ꯃꯇꯦꯡ ꯅꯤꯔꯤꯕꯁꯤ ꯃꯨꯁꯥ ꯑꯂꯩꯍꯤꯁꯁꯂꯥꯝꯒꯤ ꯀꯥꯡꯕꯨ, ꯍꯥꯏꯕꯗꯤ ꯕꯅꯤ ꯏꯁꯔꯥꯏꯜꯒꯤ ꯃꯤꯅꯤ꯫ ꯃꯤꯁꯤꯅ ꯀꯤꯕꯇꯤꯒꯤ ꯃꯥꯌꯣꯛꯇ, ꯍꯥꯏꯕꯗꯤ ꯐꯤꯔꯥꯎꯟꯒꯤ ꯀꯥꯡꯕꯨꯗꯨꯒꯤ ꯃꯥꯌꯣꯛꯇ ꯃꯇꯦꯡ ꯇꯧꯅꯕ ꯍꯥꯏꯖꯈꯤ ꯃꯨꯁꯥ ꯑꯂꯩꯍꯤꯁꯁꯂꯥꯇꯨ ꯋꯁꯁꯂꯥꯝꯗ꯫ فوكزه، تو ایک مکا مارا اس کو۔ Struck him with a fist. ꯍꯖꯔꯠ ꯃꯨꯁꯥ ꯑꯂꯩꯍꯤꯁꯁꯂꯥꯝꯅ ꯈꯨꯇꯨꯝꯅ ꯁꯨꯔꯝꯃꯦ, ꯋꯥꯏꯔꯝꯃꯦ ꯍꯧꯖꯤꯛꯀꯤ ꯑꯇꯣꯞꯄ ꯅꯨꯄꯥꯁꯤꯕꯨ꯫ فوكزه موسى، موسیٰ علیہ السلام نے مکا مارا اس کو، فقضى عليه، پھر کام تمام کر دیا۔ ꯑꯃꯁꯨꯡ ꯑꯗꯨꯒ ꯃꯍꯥꯛꯅ ꯃꯍꯥꯛꯄꯨ ꯂꯣꯏꯁꯤꯜꯂꯝꯃꯤ, ꯍꯥꯏꯕꯗꯤ ꯁꯤꯈ꯭ꯔꯝꯃꯤ ꯃꯤ ꯑꯗꯣ꯫ قال، اس نے کہا، ꯃꯍꯥꯛꯅ ꯍꯥꯏ, ꯍꯥꯏꯕꯗꯤ ꯃꯨꯁꯥ ꯑꯂꯩꯍꯤꯁꯁꯂꯥꯇꯨ ꯋꯁꯁꯂꯥꯝꯅ ꯍꯥꯏ, هذا من عمل الشيطان، یہ کام شیطان کی حرکت سے ہوا۔ ꯃꯁꯤ ꯊꯕꯛ ꯑꯁꯤ ꯁꯩꯇꯥꯟꯒꯤ ꯈꯨꯠꯁꯤꯜꯗꯒꯤ ꯅꯠꯇ꯭ꯔꯒ ꯁꯩꯇꯥꯟꯒꯤ ꯊꯧꯁꯤꯜꯗꯒꯤ ꯑꯣꯏꯈꯤꯕꯅꯤ, ꯍꯥꯏꯕꯗꯤ ꯃꯤ ꯑꯃ ꯁꯤꯈ꯭ꯔꯤꯁꯦ, ꯍꯥꯠꯈ꯭ꯔꯤꯁꯦ, ꯁꯣꯏꯈ꯭ꯔꯦ ꯍꯥꯏꯕꯗꯣ꯫ إنه عدو, बेशक वो दुश्मन है, ꯇꯁꯦꯡꯃꯛ ꯃꯥꯁꯤ ꯌꯦꯛꯅꯕꯅꯤ, ꯍꯥꯏꯕꯗꯤ ꯁꯩꯇꯥꯟꯁꯤ ꯌꯦꯛꯅꯕꯅꯤ, مضل, बहकाने वाला, ꯃꯤꯁꯂꯤꯗꯤꯡ, ꯂꯝꯃꯨꯛꯅꯍꯟꯕꯅꯤ ꯁꯩꯇꯥꯟꯁꯦ, مبين صريح, ꯃꯌꯦꯛ ꯁꯦꯡꯅ, ꯄ꯭ꯂꯦꯟ ꯑꯣꯏꯅ, ꯈꯨꯜꯂꯝ ꯈꯨꯜꯂ ꯂꯝꯃꯨꯛꯅꯍꯟꯕ ꯑꯃꯁꯨꯡ ꯗꯨꯁꯃꯟꯅꯤ, ꯌꯦꯛꯅꯕꯅꯤ ꯃꯤꯑꯣꯏꯕꯒꯤ꯫ ꯑꯥꯌꯠꯁꯤꯗ ꯃꯐꯝ ꯈꯔꯗꯪ ꯇꯐꯁꯤꯔ ꯈꯪꯕ ꯃꯊꯧ ꯇꯥꯅꯤ꯫ ودخل المدينة، دخل المدينة, ꯁꯍꯔꯗ ꯆꯪꯉꯝꯃꯤ ꯍꯥꯏꯔꯤꯕꯁꯦ ꯃꯨꯁꯥ ꯑꯂꯩꯍꯤꯁꯁꯂꯥꯝꯅ ꯀꯔꯤꯒꯤꯅꯣ? ꯃꯨꯁꯥ ꯑꯂꯩꯍꯤꯁꯁꯂꯥꯝ ꯂꯩꯔꯤꯁꯤ ꯐꯤꯔꯥꯎꯟꯒꯤ ꯃꯍꯜꯗꯅꯤ ꯃꯥꯒꯤ ꯂꯩꯐꯝ꯫ ꯑꯗꯨꯕꯨ ꯃꯇꯥꯡ ꯃꯇꯥꯡꯗ ꯃꯍꯥꯛꯁꯤ ꯊꯣꯔꯛꯏ ꯂꯥꯞꯅ꯫ ꯊꯣꯔꯛꯏꯁꯤ ꯀꯔꯤꯒꯤꯅꯣ? ꯁꯍꯔꯒꯤ ꯃꯅꯨꯡꯗ ꯕꯅꯤ ꯏꯁꯔꯥꯏꯜꯕꯨ ꯂꯩꯍꯜꯂꯝꯗꯦ ꯃꯇꯝ ꯑꯗꯨꯗ, ꯃꯄꯥꯟꯗ ꯊꯔꯝꯃꯤ ꯕꯅꯤ ꯏꯁꯔꯥꯏꯜ ꯀꯧꯝꯁꯤꯕꯨ꯫ ꯂꯥꯞꯅ ꯊꯔꯝꯃꯤ ꯁꯍꯔꯗꯒꯤ꯫ ꯑꯗꯨꯅ ꯃꯃꯥꯒ ꯎꯅꯕ ꯆꯠꯂꯤ ꯃꯨꯁꯥ ꯑꯂꯩꯍꯤꯁꯁꯂꯥꯝꯁꯦ ꯃꯇꯥꯡ ꯃꯇꯥꯡꯗ꯫ ꯑꯗꯨꯅꯅꯤ ꯆꯪꯉꯛꯄ ꯃꯇꯝꯗ ꯁꯍꯔꯗ ꯍꯥꯏꯔꯤꯁꯦ, ꯃꯄꯥꯟꯗ ꯆꯠꯂꯨꯔꯒ ꯁꯍꯔꯔꯣꯝꯗ ꯆꯪꯉꯛꯄ, ꯃꯥꯒꯤ ꯃꯔꯨꯑꯣꯏꯅ ꯂꯩꯐꯝ ꯑꯗꯨꯗ꯫ ꯑꯗꯨꯅꯤ ꯍꯥꯏꯔꯤꯕꯁꯦ, ودخل المدينة꯫ ꯃꯁꯤꯗ ꯋꯥꯐꯝ ꯑꯃꯁꯨ ꯈꯪꯉꯤ, ꯁꯦꯒ꯭ꯔꯤꯒꯦꯁꯟ ꯄꯣꯂꯤꯁꯤꯁꯦ, ꯃꯤꯑꯣꯏꯕꯕꯨ ꯑꯅꯤ ꯊꯣꯛꯅ ꯈꯥꯏꯗꯣꯛꯑꯒ ꯀꯥꯡꯕꯨ ꯑꯃꯅ ꯁꯍꯔꯗ ꯊꯝꯕ, ꯈꯔ ꯑꯃꯕꯨꯅ ꯂꯥꯞꯊꯣꯛꯍꯟꯗꯅ ꯊꯝꯕ, ꯁꯦꯒ꯭ꯔꯤꯒꯦꯁꯟꯒꯤ ꯄꯣꯂꯤꯁꯤ ꯑꯁꯤꯒꯤꯁꯤ ꯍꯥꯟꯅꯗꯒꯤꯁꯨ ꯂꯩꯔꯛꯑꯕꯅꯤ, ꯐꯠꯇꯕ ꯅꯤꯌꯣꯝꯅꯤꯁꯦ꯫ ꯑꯗꯨꯒ ꯑꯥꯌꯠꯁꯤꯒꯤ ꯁꯔꯨꯛ ꯑꯃ, فوكزه, ꯃꯍꯥꯛꯅ ꯈꯨꯗꯨꯝꯅ ꯁꯨꯔꯝꯃꯤ ꯍꯥꯏꯕꯁꯦ, ꯑꯁꯤꯒꯤ ꯈꯖꯤꯛꯇꯪ ꯇꯐꯁꯤꯔ ꯃꯊꯧ ꯇꯥꯅꯤ꯫ ꯌꯦꯡꯉꯨ, ꯍꯖꯔꯠ ꯃꯨꯁꯥ ꯑꯂꯩꯍꯤꯁꯁꯂꯥꯝꯅ ꯇꯧꯔꯤꯁꯤ, ꯃꯤ ꯑꯃꯕꯨ ꯃꯤ ꯑꯃꯅ ꯃꯤꯑꯣꯠ ꯃꯤꯅꯩ ꯇꯧꯔꯦ, ꯑꯋꯥꯕ ꯄꯤꯔꯦ, ꯑꯗꯨꯒꯤ ꯃꯇꯝꯗ ꯊꯦꯡꯅꯔꯨꯔꯦ꯫ ꯑꯗꯨꯗ ꯍꯥꯏꯔꯤꯕ ꯃꯨꯁꯥ ꯑꯂꯩꯍꯤꯁꯁꯂꯥꯝꯅ ꯃꯇꯦꯡ ꯇꯧꯔꯤꯕꯁꯦ, ꯑꯁꯤꯒꯤ ꯋꯥꯐꯝ ꯑꯁꯤꯗꯒꯤ ꯎꯂꯃꯥꯁꯤꯡꯅ ꯃꯁꯂꯥ ꯈꯔ ꯄꯨꯊꯣꯛꯄꯤꯔꯤ, ꯃꯗꯨꯗꯤ ꯖꯥꯂꯤꯝꯒꯤ ꯃꯇꯦꯡ ꯇꯧꯕ ꯑꯁꯤ ꯍꯔꯥꯝꯅꯤ, ꯅꯥꯖꯥꯏꯖꯅꯤ꯫ ꯖꯥꯂꯤꯝꯒꯤ ꯃꯇꯦꯡ ꯇꯧꯕ ꯑꯁꯤ ꯍꯔꯥꯝꯅꯤ, ꯃꯁꯂꯥ ꯑꯃ꯫ ꯑꯅꯤꯁꯨꯕ ꯃꯁꯂꯥ ꯑꯃꯅ, ꯃꯔꯥꯟ ꯂꯩꯇꯕ ꯃꯤ, ꯑꯇꯣꯞꯄꯅ ꯃꯤꯑꯣꯠ ꯃꯤꯅꯩꯔꯕ ꯃꯤꯁꯤꯡ, ꯃꯖꯂꯨꯝ ꯑꯣꯏꯕ ꯃꯤꯁꯤꯡ ꯑꯁꯤꯒꯤ ꯃꯇꯦꯡ ꯇꯧꯕ ꯑꯁꯤ ꯀꯥꯐꯤꯔ ꯑꯣꯏꯔꯁꯨ, ꯐꯥꯁꯤꯛ ꯒꯨꯅꯥꯒꯥꯔ ꯑꯣꯏꯕ ꯇꯥꯔꯁꯨ ꯃꯥꯒꯤ ꯃꯇꯦꯡ ꯇꯧꯒꯗꯕꯅꯤ꯫ ꯀꯥꯐꯤꯔ ꯑꯣꯏꯕ ꯇꯥꯔꯁꯨ, ꯖꯍꯥ ꯑꯣꯏꯔꯁꯨ ꯃꯔꯥꯟ ꯂꯩꯇꯕ ꯃꯤ ꯃꯖꯂꯨꯝ ꯑꯣꯏꯕ ꯇꯥꯔꯒꯗꯤ ꯃꯁꯤ ꯃꯇꯦꯡ ꯇꯧꯒꯗꯕꯅꯤ꯫ ꯑꯗꯨꯅꯅꯤ ꯍꯖꯔꯠ ꯃꯨꯁꯥ ꯑꯂꯩꯍꯤ ꯁꯂꯥꯇꯨ ꯋꯁꯁꯂꯥꯝꯅ ꯑꯃꯅ ꯑꯃꯗ ꯖꯨꯜꯝ ꯇꯧꯕ ꯃꯇꯝꯗ ꯃꯇꯦꯡ ꯇꯧꯔꯨꯔꯤꯗꯣ, ꯃꯤꯅꯣꯠ ꯃꯤꯅꯩꯕ ꯐꯪꯉꯕ ꯃꯤ ꯑꯗꯨꯒꯤ꯫ ꯑꯗꯨꯝ ꯍꯥꯏꯅ ꯃꯔꯨꯑꯣꯏꯕ ꯃꯁꯂꯥ ꯑꯃꯁꯨ ꯎꯂꯃꯥꯁꯤꯡꯅ ꯃꯨꯁꯇꯝꯕꯠ ꯇꯧꯔꯤ, ꯃꯗꯨꯗꯤ ꯖꯥꯂꯤꯝ ꯑꯣꯏꯕ ꯅꯤꯡꯊꯧ ꯅꯠꯇ꯭ꯔꯒ ꯖꯥꯂꯤꯝ ꯑꯣꯏꯕ ꯃꯤꯁꯛꯀꯤ ꯃꯇꯦꯡ ꯇꯧꯔꯒ ꯃꯗꯨꯒꯤ ꯁꯄꯣꯔꯇꯤꯞ ꯑꯣꯏꯔꯒ ꯃꯥꯒꯤ ꯃꯄꯥꯡꯒꯜ ꯀꯜꯍꯜꯂꯤꯕ, ꯃꯥꯒꯤ ꯈꯨꯠꯁꯝꯅꯗꯅ ꯆꯠꯂꯤꯕ ꯃꯤꯁꯤꯡꯁꯤ ꯍꯔꯥꯝꯒꯤ ꯊꯕꯛꯇ ꯂꯨꯞꯄꯤ ꯑꯃꯁꯨꯡ ꯒꯨꯅꯥꯍꯅꯤ꯫ ꯃꯊꯪꯒꯤ ꯑꯥꯌꯠ꯫ ꯀꯥꯂ, उसने कहा, उसने अर्ज़ की, ꯃꯍꯥꯛꯅ ꯍꯥꯏꯖꯈꯤ, ꯍꯥꯏꯕꯗꯤ ꯃꯨꯁꯥ ꯑꯂꯩꯍꯤꯁꯁꯂꯥꯇꯨ ꯋꯁꯁꯂꯥꯝꯅ ꯍꯥꯏꯖꯈꯤ, ꯔꯕꯤ, ऐ मेरे रब, ꯑꯦ ꯑꯩꯒꯤ ꯃꯄꯨ, إني ظلمت نفسي, बेशक मैंने जुल्म किया अपनी जान पर, ꯑꯩꯅ ꯑꯩꯒꯤ ꯊꯋꯥꯏꯗ ꯖꯨꯜꯝ ꯇꯧꯈ꯭ꯔꯦ, ꯍꯥꯏꯕꯗꯤ ꯑꯩꯅ ꯒꯨꯅꯥꯍ ꯇꯧꯈ꯭ꯔꯦ, ꯑꯩꯉꯣꯟꯗꯒꯤ ꯑꯁꯣꯏꯕ ꯑꯃ ꯑꯣꯏꯈ꯭ꯔꯦ꯫ ꯃꯁꯤ ꯍꯖꯔꯠ ꯃꯨꯁꯥ ꯑꯂꯩꯍꯤꯁꯁꯂꯥꯇꯨ ꯋꯁꯁꯂꯥꯝꯅ ꯍꯥꯠꯀꯦꯅ ꯍꯥꯠꯄ ꯅꯠꯇꯦ, ꯑꯗꯨꯕꯨ ꯃꯨꯁꯥ ꯑꯂꯩꯍꯤꯁꯁꯂꯥꯝꯅ ꯇꯧꯕꯥ ꯇꯧꯖꯈꯤ꯫ ꯃꯍꯥꯛꯇꯤ ꯑꯋꯥꯡꯕ ꯊꯥꯛꯀꯤ ꯅꯕꯤꯅꯤ꯫ ꯅꯕꯤ ꯑꯣꯏꯗ꯭ꯔꯤꯉꯩ ꯃꯃꯥꯡꯗꯒꯤꯁꯨ ꯑꯔꯥꯟꯕ ꯑꯁꯣꯏꯕꯁꯤꯡꯗꯒꯤ ꯍꯤꯡꯗꯅ ꯆꯠꯄꯁꯤ ꯅꯕꯨꯋꯠꯀꯤ ꯑꯦꯛ ꯈꯥꯁꯥꯅꯤ꯫ ꯑꯗꯨꯅ ꯃꯍꯥꯛꯅ ꯀꯣꯛꯄꯤꯅꯕ ꯍꯥꯏꯖꯈꯤ꯫ ꯃꯍꯥꯛꯅ ꯇꯧꯔꯤꯗꯨ ꯍꯥꯠꯀꯦꯅ ꯍꯥꯠꯂꯨꯕꯁꯨ ꯅꯠꯇꯦ꯫ ꯑꯗꯨꯃꯛꯄꯨ ꯃꯨꯁꯥ ꯑꯂꯩꯍꯤꯁꯁꯂꯥꯇꯨ ꯋꯁꯁꯂꯥꯝꯅ ꯀꯣꯛꯄꯤꯅꯕ ꯑꯜꯂꯥꯍꯗ ꯍꯥꯏꯖꯈꯤ꯫ ꯀꯔꯤ ꯍꯥꯏꯅ? إني ظلمت نفسي, ꯑꯩꯅ ꯑꯩꯒꯤ ꯊꯋꯥꯏꯗ ꯖꯨꯜꯝ ꯇꯧꯈ꯭ꯔꯦ꯫ فاغفر لي, पस बख्श दे मुझे, ꯃꯔꯝ ꯑꯗꯨꯅ ꯑꯩꯕꯨ ꯀꯣꯛꯄꯤꯌꯨ꯫ فغفر له, तो उसने बख्श दिया उसको। ꯃꯗꯨꯒꯤ ꯃꯇꯨꯡꯗ ꯃꯍꯥꯛꯅ ꯃꯍꯥꯛꯄꯨ ꯀꯣꯛꯄꯤꯈꯤ, ꯍꯥꯏꯕꯗꯤ ꯑꯜꯂꯥꯍꯅ ꯃꯨꯁꯥ ꯑꯂꯩꯍꯤꯁꯁꯂꯥꯝꯕꯨ ꯀꯣꯛꯄꯤꯈꯤ꯫ ꯃꯁꯤꯗꯒꯤ ꯈꯪꯕ ꯉꯝꯃꯤ, ꯃꯨꯁꯥ ꯑꯂꯩꯍꯤꯁꯁꯂꯥꯝ ꯒꯨꯅꯥꯍꯒꯥꯔ ꯅꯠꯇꯦ, ꯍꯥꯏꯕꯗꯤ ꯁꯣꯏꯗꯨꯅ ꯑꯣꯏꯔꯨꯕꯅꯤ꯫ ꯃꯔꯝ ꯑꯗꯨꯅ فغفر له ꯋꯥꯐꯝꯁꯤꯅ ꯄꯨꯔꯥ ꯁꯦꯡꯗꯣꯛꯈ꯭ꯔꯦ, ꯃꯗꯨꯗꯤ ꯃꯉꯣꯟꯗ ꯒꯨꯅꯥꯍ ꯂꯩꯇꯦ꯫ إنه, बेशक वही, ꯇꯁꯦꯡꯅꯃꯛ ꯃꯍꯥꯛ, هو الغفور, ꯌꯥꯝꯅ ꯀꯣꯛꯄꯤ ꯍꯩꯕꯗꯨꯅꯤ, الرحيم, ꯑꯃꯁꯨꯡ ꯌꯥꯝꯅ ꯊꯧꯖꯥꯜ ꯍꯩꯕꯗꯨꯅꯤ, ꯍꯥꯏꯕꯗꯤ ꯑꯜꯂꯥꯍꯁꯦ꯫ ꯑꯜꯂꯥꯍ ꯌꯥꯝ ꯀꯣꯛꯄꯤ ꯍꯩ ꯑꯃꯁꯨꯡ ꯌꯥꯝꯅ ꯊꯧꯖꯥꯜ ꯍꯩ꯫ ꯃꯊꯪꯒꯤ ꯑꯥꯌꯠ, قال, उसने कहा, ꯃꯍꯥꯛꯅ ꯍꯥꯏꯈꯤ, ꯍꯥꯏꯕꯗꯤ ꯍꯖꯔꯠ ꯃꯨꯁꯥ ꯑꯂꯩꯍꯤꯁꯁꯂꯥꯇꯨ ꯋꯁꯁꯂꯥꯝꯅ ꯍꯥꯏꯖꯈꯤ, رب بما أنعمت علي, ऐ मेरे रब, जैसा कि तूने इनाम किया मुझ पर, ꯅꯍꯥꯛꯅ ꯑꯩꯒꯤ ꯏꯊꯛꯇ, ꯑꯩꯉꯣꯟꯗ ꯅꯤꯌꯥꯃꯠ, ꯏꯅꯥꯝ ꯄꯤꯅꯕꯤꯕ ꯃꯔꯝ ꯑꯗꯨꯅ, فلن أكون, तो मैं हरगिज़ न होऊंगा, ظهيرا, मददगार, ꯑꯩꯅ ꯃꯇꯦꯡ ꯇꯧꯕ ꯑꯣꯏꯊꯣꯛꯂꯣꯏ, ꯑꯩꯅ ꯃꯇꯦꯡ ꯇꯧꯔꯣꯏ, للمجرمين, مجرموں का, ꯒꯨꯅꯥꯍꯒꯥꯔꯁꯤꯡꯕꯨ꯫ ꯍꯥꯏꯕꯗꯤ ꯑꯩꯉꯣꯟꯗ ꯅꯍꯥꯛꯅ ꯅꯤꯌꯥꯃꯠ ꯄꯤꯅꯕꯤꯔꯕꯅꯤ, ꯌꯥ ꯑꯜꯂꯥꯍ, ꯃꯔꯝ ꯑꯗꯨꯅ ꯑꯩꯅ ꯃꯨꯖꯔꯤꯝꯁꯤꯡ, ꯒꯨꯅꯥꯍꯒꯥꯔꯁꯤꯡꯒꯤ ꯃꯇꯦꯡ ꯇꯧꯕ ꯇꯧꯖꯔꯣꯏ ꯁꯤꯅꯤ꯫ ꯃꯊꯪꯒꯤ ꯑꯥꯌꯠ, فأصبح في المدينة, पस सुबह हुई उसकी शहर में, ꯃꯍꯥꯛꯅ ꯑꯌꯨꯛ ꯍꯧꯒꯠꯂꯛꯏ ꯁꯍꯔꯗ, خائفا, डरता हुआ, ꯀꯤꯅ ꯀꯤꯅ꯫ ꯀꯅꯥꯅꯣ? ꯍꯖꯔꯠ ꯃꯨꯁꯥ ꯑꯂꯩꯍꯤꯁꯁꯂꯥꯝ ꯀꯤꯅ ꯀꯤꯅ ꯑꯌꯨꯛꯇ ꯍꯧꯒꯠꯂꯛꯏ, ꯍꯥꯏꯕꯗꯤ ꯑꯌꯨꯛ ꯑꯣꯏꯔꯛꯄ ꯃꯇꯝ ꯑꯁꯤꯗ ꯃꯍꯥꯛ ꯀꯤ꯫ يترقب, इंतज़ार करता हुआ, ꯌꯦꯡꯉꯤ, देखें कि अब क्या होता है, ꯀꯔꯤꯅꯣ ꯑꯣꯏꯔꯛꯄꯁꯤ ꯈꯜꯂꯝꯃꯤ꯫ فإذا الذي استنصره, नागहां वो जिसने मदद मांगी थी उससे। فإذا استنصره بالأمس كلب, ꯉꯔꯥꯡ ꯍꯧꯈꯤꯕ ꯅꯨꯃꯤꯠꯇ ꯃꯍꯥꯛꯉꯣꯟꯗꯒꯤ ꯃꯇꯦꯡ ꯅꯤꯔꯝꯕ ꯅꯨꯄꯥ ꯑꯗꯨꯅ, ꯍꯥꯏꯕꯗꯤ ꯉꯁꯥꯏꯒꯤ ꯏꯁꯔꯥꯏꯂꯤ, ꯕꯅꯤ ꯏꯁꯔꯥꯏꯂꯤ ꯀꯥꯡꯕꯨ, ꯃꯨꯁꯜꯃꯥꯟ, ꯍꯖꯔꯠ ꯃꯨꯁꯥ ꯑꯂꯩꯍꯤꯁꯁꯂꯥꯝꯒꯤ ꯀꯧꯝꯒꯤ ꯃꯤꯁꯛ ꯑꯗꯨꯅ ꯃꯇꯦꯡ ꯅꯤꯔꯝꯕ ꯉꯔꯥꯡ ꯑꯗꯨꯅ, يستصرخه, फिर उससे फरियाद कर रहा है, ꯑꯃꯨꯛꯀ ꯃꯉꯣꯟꯗ ꯃꯇꯦꯡ ꯅꯤꯔꯤ꯫ ꯉꯔꯥꯡ ꯈꯠꯅꯗꯅ ꯂꯩꯔꯝꯃꯤ, ꯉꯁꯤꯁꯨ ꯈꯠꯅꯗꯅ ꯂꯩꯔꯝꯃꯤ꯫ ꯉꯔꯥꯡꯒꯤꯗꯤ ꯀꯜꯈ꯭ꯔꯦ, ꯉꯁꯤ ꯑꯃꯨꯛꯀ ꯃꯨꯁꯥ ꯑꯂꯩꯍꯤꯁꯁꯂꯥꯝꯗ ꯃꯇꯦꯡ ꯄꯤꯌꯨ, ꯕꯅꯤ ꯏꯁꯔꯥꯏꯜ ꯅꯨꯄꯥꯗꯨꯅ ꯍꯥꯏꯈꯤ꯫ قال له موسى, कहा उसको मूसा अलैहिस्सलाम ने, ꯃꯨꯁꯥ ꯑꯂꯩꯍꯤꯁꯁꯂꯥꯇꯨ ꯋꯁꯁꯂꯥꯝꯅ ꯃꯉꯣꯟꯗ ꯄꯥꯎꯈꯨꯝ ꯄꯤꯈꯤ, ꯃꯉꯣꯟꯗ ꯍꯥꯏꯈꯤ, إنك لغوي, बेशक तू गुमराह है, ꯇꯁꯦꯡꯅꯃꯛ ꯅꯪ ꯒꯨꯝꯔꯥꯍ ꯃꯤꯅꯤ, ꯂꯝꯃꯨꯛꯅꯕ ꯃꯤꯅꯤ, مبين, खुला हुआ, ꯃꯌꯦꯛ ꯁꯦꯡꯅ, ꯍꯥꯏꯕꯗꯤ ꯉꯔꯥꯡꯁꯨ ꯈꯠꯅꯩ, ꯉꯁꯤꯁꯨ ꯈꯠꯅꯩ, ꯅꯪꯁꯤ ꯃꯌꯦꯛ ꯁꯦꯡꯅ ꯒꯨꯝꯔꯥꯍ ꯑꯣꯏꯕ ꯃꯤꯁꯛꯅꯤ꯫ ꯃꯨꯁꯥ ꯑꯂꯩꯍꯤꯁꯁꯂꯥꯇꯨ ꯋꯁꯁꯂꯥꯝꯅ ꯍꯥꯏꯈꯤ, فلما أراد أن يبطش, फिर जब उसने चाहा कि उस पर हाथ डाले, ꯃꯍꯥꯛꯅ, ꯍꯥꯏꯕꯗꯤ ꯃꯨꯁꯥ ꯑꯂꯩꯍꯤꯁꯁꯂꯥꯝꯅ ꯃꯤ ꯑꯗꯨꯕꯨ ꯐꯥꯅꯕꯒꯤ ꯍꯣꯠꯅꯔꯛꯄ ꯃꯇꯝꯗ, ꯁꯤꯖ ꯇꯧꯕꯒꯤ, हाथ डाले, ꯐꯥꯅꯤꯒꯤ ꯇꯧꯔꯛꯄꯁꯤꯗ, بالذي هو عدو لهما, उस पर जो उन दोनों का दुश्मन था, दुश्मन था, ꯃꯈꯣꯏ ꯑꯅꯤꯃꯛꯀꯤ ꯗꯨꯁꯃꯟ ꯑꯗꯨꯒꯤ, ꯍꯥꯏꯕꯗꯤ ꯃꯨꯁꯥ ꯑꯂꯩꯍꯤꯁꯁꯂꯥꯝꯒꯤꯁꯨ ꯗꯨꯁꯃꯟ ꯑꯃꯁꯨꯡ ꯕꯅꯤ ꯏꯁꯔꯥꯏꯂꯤ ꯅꯤꯄꯥꯗꯨꯒꯤꯁꯨ ꯗꯨꯁꯃꯟ ꯅꯤꯄꯥꯗꯨꯅ ꯖꯨꯜꯝ ꯇꯧꯏ ꯇꯧꯕꯗꯤ, ꯇꯧꯕꯗꯨꯅ ꯃꯥꯕꯨ ꯍꯥꯠꯄꯒꯤ ꯅꯠꯇꯕ ꯍꯟꯅ ꯑꯃꯨꯛꯀ ꯐꯥꯅꯤꯒꯤ ꯇꯧꯏ ꯃꯨꯁꯥ ꯑꯂꯩꯍꯤꯁꯁꯂꯥꯇꯨ ꯋꯁꯁꯂꯥꯝꯅ꯫ قال يا موسى, उसने कहा, या मूसा, أن يبطش بالذي هو عدو لهما، فلما أن أراد أن يبطش بالذي هو عدو لهما, फिर जब उसने चाहा कि उस पर हाथ डाले जो उन दोनों का दुश्मन था, ꯃꯈꯣꯏ ꯑꯅꯤꯃꯛꯀꯤ ꯗꯨꯁꯃꯟ ꯑꯣꯏꯔꯕ, ꯌꯦꯛꯅꯕ ꯑꯣꯏꯔꯤꯕ ꯑꯗꯨꯕꯨ ꯐꯥꯅꯤꯒꯤ ꯇꯧꯕ ꯃꯇꯝꯗ ꯃꯨꯁꯥ ꯑꯂꯩꯍꯤꯁꯁꯂꯥꯝꯅ, قال يا موسى, ꯃꯥꯅ ꯍꯥꯏꯔꯛꯏ, ꯑꯦ ꯃꯨꯁꯥ ꯑꯂꯩꯍꯤꯁꯁꯂꯥꯇꯨ ꯋꯁꯁꯂꯥꯝ, أتريد أن تقتلني, क्या तू चाहता है कि तू कत्ल कर दे मुझे? ꯅꯪ ꯑꯩꯕꯨ ꯍꯥꯠꯄ ꯄꯥꯝꯂꯤꯕ꯭ꯔꯥ? ꯅꯨꯄꯥꯗꯨꯅ ꯀꯔꯤ ꯍꯥꯏꯔꯒꯦ? ꯅꯪ ꯑꯩꯕꯨ ꯍꯥꯠꯄ ꯄꯥꯝꯂꯤꯕ꯭ꯔꯥ? كما قتلت نفسا, जैसे कत्ल किया तूने एक आदमी को, ꯅꯪꯅ, ꯅꯍꯥꯛꯅ ꯉꯔꯥꯡ ꯍꯥꯠꯈꯤꯕ ꯑꯗꯨꯒꯨꯝꯅ ꯊꯋꯥꯏ ꯄꯥꯟꯕ ꯑꯃꯕꯨ, بالأمس ꯉꯔꯥꯡ, بالأمس कल ꯉꯔꯥꯡ, ꯍꯥꯏꯕꯗꯤ ꯉꯁꯤ ꯑꯩꯕꯨ ꯍꯥꯠꯀꯦ ꯇꯧꯔꯤꯕ꯭ꯔꯥ? ꯃꯨꯁꯥ ꯑꯂꯩꯍꯤꯁꯁꯂꯥꯝꯅ ꯐꯥꯒꯅꯤꯒꯦ ꯇꯧꯕꯗꯨꯗ ꯅꯨꯄꯥꯗꯨꯅ ꯍꯥꯏꯔꯛꯏ, إن تريد إلا أن تكون جبارا, तू सिर्फ यही चाहता है कि तू इस सरज़मीन में ज़बरदस्ती करता फिरे। ꯅꯪꯅ ꯄꯥꯝꯂꯤꯕ ꯑꯁꯤ ꯄ꯭ꯔꯤꯊꯤꯕꯤꯗ ꯖꯕꯔꯗꯁꯇꯤ ꯇꯧꯕ, ꯇꯥꯏꯔꯥꯅꯤ ꯇꯧꯕ, ꯃꯤꯑꯣꯠ ꯃꯤꯅꯩ ꯇꯧꯔꯒ ꯆꯠꯄ ꯑꯁꯤꯅꯤ꯫ ꯅꯨꯄꯥꯗꯨꯅ ꯃꯨꯁꯥ ꯑꯂꯩꯍꯤꯁꯁꯂꯥꯇꯨ ꯋꯁꯁꯂꯥꯝꯗ ꯍꯥꯏꯔꯛꯏ, في الأرض ज़मीन में, सरज़मीन में, ꯄ꯭ꯔꯤꯊꯤꯕꯤꯗ ꯂꯩꯕꯥꯛꯀꯤ ꯃꯊꯛꯇ ꯖꯕꯔꯗꯁꯇꯤ ꯇꯧꯕ, ꯃꯤꯑꯣꯠ ꯃꯤꯅꯩ ꯇꯧꯕ ꯑꯁꯤ ꯅꯪ ꯄꯥꯝꯃꯤ꯫ ꯑꯗꯨꯅꯤ, ꯑꯇꯩ ꯀꯩꯁꯨ ꯅꯠꯇꯦ, ꯅꯪ ꯄꯥꯝꯃꯤ ꯑꯗꯨꯒꯨꯝꯕ ꯃꯤꯑꯣꯠ ꯃꯤꯅꯩ ꯇꯧꯕ ꯑꯗꯨ꯫ وما تريد, और तू नहीं चाहता, ꯑꯃꯁꯨꯡ ꯅꯪ ꯄꯥꯝꯗꯦ, أن تكون من المصلحين, कि मुस्लिहीन, इस्लाह करने वालों में से हो, ꯏꯁꯂꯥꯍ ꯇꯧꯕ ꯃꯤꯑꯣꯏꯁꯤꯡ, ꯁꯦꯝꯗꯣꯛꯄ, ꯆꯨꯝꯊꯣꯛꯄ ꯃꯤꯑꯣꯏꯁꯤꯡꯒꯤ ꯃꯅꯨꯡꯗ ꯆꯜꯕ ꯅꯪ ꯄꯥꯝꯗꯦ꯫ ꯀꯅꯥꯕꯨ ꯍꯥꯏꯔꯤꯕꯅꯣ? ꯃꯨꯁꯥ ꯑꯂꯩꯍꯤꯁꯁꯂꯥꯇꯨ ꯋꯁꯁꯂꯥꯝꯗ ꯍꯥꯏꯔꯛꯈꯤ ꯅꯨꯄꯥꯗꯨꯅ꯫ وجاء رجل, और आया एक आदमी, ꯅꯨꯄꯥ ꯑꯃ ꯂꯥꯛꯈꯤ꯫ ꯍꯥꯏꯕꯗꯤ ꯀꯔꯤꯅꯣ? ꯍꯧꯖꯤꯛ ꯋꯥꯐꯝꯁꯤ ꯑꯣꯏꯈ꯭ꯔꯕ ꯃꯇꯨꯡꯗ, ꯍꯧꯖꯤꯛꯀꯤ ꯕꯅꯤ ꯏꯁꯔꯥꯏꯜ, ꯀꯤꯕꯇꯤ ꯀꯥꯡꯕꯨꯒꯤ ꯃꯤꯁꯦ, ꯑꯁꯤꯁꯤ ꯆꯠꯈꯤꯗꯅ ꯐꯤꯔꯥꯎꯟꯗ ꯄꯥꯎ ꯄꯤꯔꯨꯔꯦ꯫ ꯉꯔꯥꯡ ꯃꯤ ꯍꯥꯠꯈ꯭ꯔꯤꯁꯤ ꯐꯪꯗꯗꯅ ꯂꯩꯕꯅꯤ, ꯀꯅꯥꯅꯣ ꯈꯪꯗꯗꯅ ꯂꯩꯕꯅꯤ, ꯏꯟꯚꯦꯁꯇꯤꯒꯦꯁꯟ ꯇꯧꯕꯗ ꯉꯁꯤ ꯐꯪꯂꯦ꯫ ꯑꯗꯨ ꯃꯨꯁꯥꯅꯅꯤ꯫ ꯐꯤꯔꯥꯎꯟꯗ ꯄꯥꯎꯗꯨ ꯐꯪꯉꯦ꯫ ꯄꯥꯎ ꯐꯪꯉꯕꯒꯤ ꯃꯇꯨꯡꯗ ꯃꯈꯣꯏ ꯀꯔꯤꯅꯣ ꯑꯣꯏꯔꯤꯁꯦ? ꯑꯗꯨꯅꯤ ꯍꯥꯏꯔꯤꯕꯁꯦ꯫ وجاء رجل, ꯅꯨꯄꯥ ꯑꯃ ꯂꯥꯛꯈꯤ, من أقصى المدينة, शहर के परले सिरे से, from the furthest end of the city, ꯁꯍꯔꯒꯤ ꯈ꯭ꯋꯥꯏꯗꯒꯤ ꯍꯦꯟꯅ ꯃꯇꯥꯏ ꯊꯪꯕ ꯁꯔꯨꯛꯇꯒꯤ ꯆꯦꯜꯂꯒ, يسعى, दौड़ता हुआ, ꯆꯦꯜꯂꯒ ꯂꯥꯛꯈꯤ꯫ ꯍꯥꯏꯕꯗꯤ ꯃꯨꯁꯥ ꯑꯂꯩꯍꯤꯁꯁꯂꯥꯝꯒꯤ ꯑꯐꯕ ꯈꯟꯕ ꯃꯤꯅꯤ, ꯆꯦꯜꯂꯒ ꯂꯥꯛꯏ, ꯑꯗꯨꯒ ꯃꯨꯁꯥ ꯑꯂꯩꯍꯤꯁꯁꯂꯥꯇꯨ ꯋꯁꯁꯂꯥꯝꯗ ꯇꯝꯈꯤ꯫ من أقصى المدينة يسعى, ꯁꯍꯔꯒꯤ ꯃꯇꯥꯏ ꯊꯪꯕ ꯁꯔꯨꯛꯇꯒꯤ ꯆꯦꯜꯂꯒ ꯂꯥꯛꯈꯤ꯫ قال, उसने कहा, ꯃꯥꯅ ꯍꯥꯏꯈꯤ, يا موسى, ꯑꯦ ꯃꯨꯁꯥ, ꯃꯨꯁꯥ ꯑꯂꯩꯍꯤꯁꯁꯂꯥꯝ, ꯑꯣ ꯃꯨꯁꯥ, إن الملأ يأتمرون بك, ꯏꯟꯅꯜ ꯃꯂꯑ, ꯕꯦꯁꯛ ꯁꯔꯗꯥꯔ, ꯇꯁꯦꯡꯅꯃꯛ ꯁꯔꯗꯥꯔꯁꯤꯡꯅ, ꯂꯨꯆꯤꯡꯕꯁꯤꯡꯅ, ꯌأꯇꯃꯤꯔꯨꯅ ꯕꯤꯀ, वो मशवरा कर रहे हैं तेरे बारे में, ꯅꯍꯥꯛꯀꯤ ꯃꯔꯝꯗ ꯃꯈꯣꯏꯅ ꯋꯥ ꯇꯥꯅꯔꯤ, ꯂꯤꯌꯛꯇꯨꯂꯨꯀ, ताकि कत्ल कर डालें तुझे, ꯅꯍꯥꯛꯄꯨ ꯍꯥꯠꯅꯕꯒꯤ꯫ ꯂꯤꯗꯔꯁꯤꯡꯅ, ꯐꯤꯔꯥꯎꯟꯒꯤ ꯀꯥꯡꯕꯨꯁꯤꯡ ꯑꯗꯨꯅ ꯋꯥ ꯇꯥꯅꯔꯤ ꯅꯍꯥꯛꯄꯨ ꯍꯥꯠꯇꯣꯛꯄꯒꯤ꯫ ꯐꯈꯔꯨꯖ, ꯃꯔꯝ ꯑꯗꯨꯅ ꯅꯍꯥꯛ ꯊꯣꯛꯇꯨꯅ ꯆꯠꯈ꯭ꯔꯣ꯫ ꯏꯟꯅꯤ ꯂꯀ ꯃꯤꯅꯟ ꯅꯥꯁꯤꯍꯤꯟ, बेशक मैं तेरे खैर ख्वाहों में से हूँ, ꯇꯁꯦꯡꯅꯃꯛ ꯑꯩ ꯅꯍꯥꯛꯀꯤ ꯑꯐꯕ ꯈꯟꯕ, ꯑꯐꯕ ꯁꯤꯟꯕꯁꯤꯡꯒꯤ ꯃꯅꯨꯡꯗ ꯑꯃꯅꯤ꯫ ꯒꯨꯗ ꯑꯦꯗꯚꯥꯏꯖꯔ, ꯑꯐꯕ ꯇꯥꯛꯄ ꯃꯤꯁꯤꯡ ꯃꯅꯨꯡꯗ ꯑꯃꯅꯤ ꯑꯩꯁꯦ꯫ ꯅꯨꯄꯥꯗꯨꯅ ꯍꯖꯔꯠ ꯃꯨꯁꯥ ꯑꯂꯩꯍꯤ ꯁꯂꯥꯇꯨ ꯋꯁꯁꯂꯥꯝꯗ ꯍꯥꯏꯔꯛꯈꯤ꯫ ꯐꯈꯔꯖ ꯃꯤꯟꯍꯥ, पस वो निकला वहाँ से, ꯃꯔꯝ ꯑꯗꯨꯅ ꯃꯍꯥꯛꯅ ꯃꯗꯨꯗꯒꯤ ꯊꯣꯔꯛꯈꯤ꯫ ꯍꯥꯏꯕꯗꯤ ꯃꯨꯁꯥ ꯑꯂꯩꯍꯤ ꯁꯂꯥꯇꯨ ꯋꯁꯁꯂꯥꯝ ꯆꯦꯜꯂꯛꯈꯤ꯫ ꯀꯗꯥꯏꯗꯒꯤ? ꯃꯤꯁꯔꯗꯒꯤ꯫ ꯍꯧꯖꯤꯛ ꯂꯩꯕ ꯌꯥꯔꯔꯣꯏ ꯍꯥꯏꯕꯁꯤ ꯈꯪꯉꯤ, ꯑꯗꯨꯅ ꯆꯦꯜꯂꯛꯈꯤ꯫ ꯈꯥꯏꯐꯟ, डरते हुए, ꯀꯤꯅ ꯀꯤꯅ꯫ ꯌꯇꯔꯛꯀꯕꯨ, इंतज़ार करते हुए, ꯉꯥꯏꯔ ꯉꯥꯏꯔꯒ꯫ Looking about in a state of fear, ꯀꯤꯅ ꯀꯤꯅ ꯌꯦꯡꯂ ꯌꯦꯡꯂꯒ ꯃꯨꯁꯥ ꯑꯂꯩꯍꯤ ꯁꯂꯥꯝꯅ ꯆꯦꯜꯂꯛꯈꯤ, ꯍꯥꯏꯕꯗꯤ ꯐꯥꯈꯤꯅꯤ ꯍꯥꯏꯕꯗꯒꯤ꯫ ꯀꯥꯂ, उसने कहा, ꯃꯍꯥꯛꯅ ꯍꯥꯏꯈꯤ, ꯍꯥꯏꯕꯗꯤ ꯃꯨꯁꯥ ꯑꯂꯩꯍꯤ ꯁꯂꯥꯇꯨ ꯋꯁꯁꯂꯥꯝꯅ ꯗꯨꯑꯥ ꯇꯧꯖꯈꯤ, ꯔब्ꯕꯤ ꯅꯖꯤꯅꯤ, ꯑꯦ ꯄꯔꯋꯔꯗꯤꯒꯥꯔ, ऐ मेरे परवरदिगार, मुझे बचा ले, ꯑꯣ ꯑꯩꯒꯤ ꯃꯄꯨ, ꯑꯦ ꯑꯩꯒꯤ ꯔꯕ, ꯑꯩꯕꯨ ꯀꯟꯕꯤꯌꯨ, ꯃꯤꯅꯜ ꯀꯧꯃꯤ ꯖꯥꯂꯤꯃꯤꯟ, ज़ालिमों की कौम से, ꯖꯥꯂꯤꯝ ꯀꯧꯝꯗꯒꯤ, ꯖꯥꯂꯤꯝꯁꯤꯡꯒꯤ ꯀꯧꯝꯗꯒꯤ, ꯖꯥꯂꯤꯝ ꯀꯧꯝꯗꯒꯤ ꯑꯩꯕꯨ ꯀꯟꯕꯤꯌꯨ꯫ ꯃꯨꯁꯥ ꯑꯂꯩꯍꯤ ꯁꯂꯥꯇꯨ ꯋꯁꯁꯂꯥꯝꯅ ꯗꯨꯑꯥ ꯇꯧꯖꯈꯤ꯫ ولما توجه، और जब उसने रुख किया, ꯃꯍꯥꯛꯅ ꯃꯥꯏ ꯑꯣꯟꯈꯤ, ꯆꯠꯈꯤ, تلقاء مدين، ꯃꯗꯤꯌꯟ की तरफ, ꯃꯗꯤꯌꯟꯒꯤ ꯃꯥꯏꯀꯩꯗ꯫ ꯇꯐꯁꯤꯔ ꯈꯪꯅꯕ ꯍꯣꯠꯅꯁꯤ꯫ ꯃꯗꯤꯌꯟꯁꯤ ꯀꯔꯝꯕ ꯃꯐꯝꯅꯣ? ꯃꯨꯁꯥ ꯑꯂꯩꯍꯤ ꯁꯂꯥꯇꯨ ꯋꯁꯁꯂꯥꯝꯅ ꯂꯩꯔꯤꯕꯁꯤ ꯃꯤꯁꯔꯅꯤ꯫ ꯃꯤꯁꯔꯒꯤ ꯊꯪꯅꯕꯗ ꯐꯤꯔꯥꯎꯟꯒꯤ ꯍꯨꯀꯨꯃꯠꯀꯤ ꯃꯄꯥꯟꯗ, ꯐꯤꯔꯥꯎꯟꯅ ꯂꯩꯔꯤꯕ ꯀꯟꯇ꯭ꯔꯣꯜꯒꯤ ꯑꯦꯔꯤꯌꯥꯗꯣ, ꯑꯗꯨꯒꯤ ꯃꯄꯥꯟꯗ ꯃꯐꯝ ꯑꯃ ꯂꯩ, ꯑꯗꯨꯒꯤ ꯃꯃꯤꯡ ꯀꯧꯏ ꯃꯗꯤꯌꯟ ꯀꯧꯏ꯫ ꯃꯁꯤꯒꯤꯁꯤ ꯅꯨꯃꯤꯠ ꯐꯅꯌꯥꯝꯅ ꯂꯥꯞꯄ ꯃꯐꯝꯅꯤ꯫ ꯑꯗꯨꯅ ꯃꯥꯒꯤ ꯍꯨꯀꯨꯃꯠꯀꯤ ꯃꯄꯥꯟꯗ ꯆꯠꯈꯤꯕ ꯇꯥꯔꯗꯤ ꯐꯤꯔꯥꯎꯟꯅ ꯀꯔꯤꯁꯨ ꯑꯃꯥꯡ ꯑꯇꯥ ꯇꯧꯕ ꯉꯝꯃꯔꯣꯏ꯫ ꯑꯗꯨꯅꯅꯤ توجه تلقاء مدين, ꯃꯗꯤꯌꯟꯒꯤ ꯃꯥꯏꯀꯩꯗ ꯃꯍꯥꯛ ꯆꯠꯈꯤ ꯍꯥꯏꯔꯤꯕ ꯑꯁꯦ꯫ ꯃꯗꯤꯌꯟꯒꯤ ꯃꯥꯏꯀꯩꯗ ꯃꯍꯥꯛ ꯆꯠꯈꯤ꯫ قال, ꯃꯍꯥꯛꯅ ꯍꯥꯏꯈꯤ, ꯍꯖꯔꯠ ꯃꯨꯁꯥ عليه الصلاة والسلامꯅ ꯍꯥꯏꯖꯈꯤ, عسى ربي أن يهديني سواء السبيل، मेरा रब मुझे सीधा रास्ता दिखाएगा। عسى, उम्मीद है, ꯑꯩꯅ ꯊꯥꯖꯕ ꯊꯝꯃꯤ, ꯑꯩꯒꯤ ꯑꯥꯁꯥꯅꯤ, ꯃꯗꯨꯗꯤ ꯑꯩꯒꯤ ꯃꯄꯨꯅ ꯑꯩꯕꯨ ꯑꯆꯨꯝꯕ ꯂꯝꯕꯤ ꯄꯤꯕꯤꯒꯅꯤ, ꯑꯆꯨꯝꯕ ꯂꯝꯕꯤ ꯇꯥꯛꯄꯤꯒꯅꯤ ꯍꯥꯏꯕꯁꯦ ꯑꯩꯅ ꯊꯥꯖꯩ꯫ ꯍꯥꯏꯕꯗꯤ ꯃꯍꯥꯛꯅ ꯅꯤꯖꯈꯤ ꯑꯜꯂꯥꯍꯗ, ꯃꯍꯥꯛꯅ ꯊꯥꯖꯕꯗꯨꯅꯤ ꯍꯥꯏꯔꯤꯕꯁꯦ꯫ ꯃꯊꯪꯒꯤ ꯑꯥꯌꯠ, ولما ورد, और जब वो आया, ꯃꯍꯥꯛꯅ ꯊꯨꯡꯂꯛꯈꯤ꯫ ꯀꯅꯥꯅ? ꯃꯨꯁꯥ ꯑꯂꯩꯍꯤꯁꯁꯂꯥꯝꯅ꯫ ماء مدين, مدين के पानी पर, ꯃꯗꯤꯌꯟꯒꯤ ꯏꯁꯤꯡꯗ꯫ ꯇꯐꯁꯤꯔ ꯈꯪꯅꯕ ꯍꯣꯠꯅꯁꯤ꯫ ولما ورد ماء مدين, ꯃꯗꯤꯌꯟꯒꯤ ꯏꯁꯤꯡꯗ ꯊꯨꯡꯉꯤ ꯍꯥꯏꯕ ꯇꯥꯔꯒꯗꯤ, ꯍꯖꯔꯠ ꯃꯨꯁꯥ ꯑꯂꯩꯍꯤꯁꯁꯂꯥꯝꯅ ꯋꯥꯅ ꯆꯣꯛꯊꯅ ꯑꯔꯥꯝ ꯈꯧꯔꯥꯡꯕꯒ ꯂꯣꯏꯅꯅ ꯂꯥꯛꯄ ꯃꯇꯝ ꯑꯁꯤꯗ ꯃꯐꯝ ꯑꯃꯗ ꯒꯨꯍꯥ ꯑꯃ ꯂꯩꯔꯝꯃꯤ, ꯋꯦꯜ ꯑꯃ ꯂꯩꯔꯝꯃꯤ, ꯑꯗꯨꯗ ꯃꯤꯁꯤꯡꯁꯤ ꯏꯁꯤꯡ ꯆꯤꯡꯈꯠꯅꯕ ꯍꯣꯠꯅꯗꯅ ꯂꯩꯔꯝꯃꯤ꯫ ꯑꯗꯨꯒꯤ ꯃꯐꯝꯗ ꯊꯨꯡꯉꯗꯨꯕꯨꯅꯤ ꯍꯥꯏꯔꯤꯁꯦ, ꯏꯁꯤꯡꯗ ꯊꯨꯡꯂꯩ ꯍꯥꯏꯔꯤꯕꯁꯦ꯫ ꯏꯁꯤꯡ ꯀꯣꯠꯐꯝ, ꯏꯁꯤꯡ ꯂꯧꯐꯝ ꯃꯐꯝꯗ ꯊꯨꯡꯂꯛꯈꯤ꯫ وجد عليه, उसने पाया उस पर, ꯃꯍꯥꯛꯅ ꯃꯗꯨꯗ ꯐꯪꯈꯤ, أمة, एक ग्रुप, एक गिरोह, ꯃꯤꯑꯣꯏ ꯀꯥꯡꯕꯨ ꯈꯔꯕꯨ, ꯃꯤꯑꯣꯏ ꯈꯔꯕꯨ, من الناس, लोगों के, ꯃꯤꯑꯣꯏꯕꯁꯤꯡꯒꯤ ꯃꯁꯤꯡ ꯈꯔ, ꯍꯥꯏꯕꯗꯤ ꯃꯤꯑꯣꯏ ꯈꯔꯕꯨ ꯃꯍꯥꯛꯅ ꯐꯪꯂꯛꯈꯤ, ꯎꯔꯛꯈꯤ, ꯃꯍꯥꯛꯅ ꯂꯥꯛꯄꯗ ꯊꯦꯡꯅꯔꯦ꯫ يسقون, पानी पिला रहे हैं, ꯏꯁꯤꯡ ꯄꯤꯊꯛꯄ꯫ ꯃꯐꯝ ꯑꯁꯤꯗ ꯏꯁꯤꯡ ꯄꯤꯊꯛꯂꯒ ꯃꯤꯑꯣꯏ ꯈꯔ, ꯏꯁꯤꯡ ꯄꯤꯊꯛꯄ ꯍꯥꯏꯕꯗꯤ ꯀꯔꯤꯕꯨꯅꯣ? ꯁꯥꯁꯤꯡꯕꯨ ꯏꯁꯤꯡ ꯄꯤꯊꯛꯇꯨꯅ ꯂꯩꯔꯝꯕ ꯊꯦꯡꯅꯈꯤ꯫ ووجد من دونهما امرأتين، وجد, और उसने पाया, ꯑꯃꯁꯨꯡ ꯃꯍꯥꯛꯅ ꯐꯪꯉꯤ, ꯃꯍꯥꯛꯅ ꯎꯔꯦ꯫ من دونهما امرأتين, उनसे, उनके अलावा दो औरतें, ꯃꯈꯣꯏ ꯅꯠꯇꯕꯗ ꯑꯇꯣꯞꯄ ꯅꯨꯄꯤ ꯑꯅꯤ ꯑꯃꯁꯨ, ꯃꯈꯣꯏ ꯃꯌꯥꯝ ꯂꯩꯔꯤꯕ ꯑꯗꯨꯒ ꯂꯣꯏꯅꯅ ꯃꯈꯣꯏ ꯅꯠꯇꯕ ꯑꯇꯣꯞꯄ ꯅꯨꯄꯤ ꯑꯅꯤ, ꯃꯈꯣꯏꯒꯤ ꯇꯨꯡꯗ ꯅꯨꯄꯤ ꯑꯅꯤꯈꯛꯄꯨ ꯎꯔꯛꯈꯤ, ꯍꯥꯏꯕꯗꯤ ꯂꯥꯛꯂꯒ ꯃꯨꯁꯥ ꯑꯂꯩꯍꯤꯁꯁꯂꯥꯝꯅ ꯎꯏ꯫ تذودان, रोके हुए हैं, ꯉꯥꯛ ꯁꯦꯟꯗꯨꯅ ꯊꯝꯃꯤ, ꯍꯥꯏꯗꯤ ꯊꯠꯇꯨꯅ ꯊꯝꯂꯤ꯫ ꯃꯁꯤꯒꯤ ꯇꯐꯁꯤꯔ ꯈꯪꯅꯕ ꯍꯣꯠꯅꯁꯤ꯫ ꯊꯠꯇꯨꯅ ꯊꯝꯃꯤ ꯍꯥꯏꯕꯁꯤ ꯀꯔꯤ ꯄꯣꯠꯄꯨꯅꯣ? ꯁꯥꯁꯤꯡ, ꯍꯥꯃꯦꯡꯅꯆꯤꯡꯕ, ꯖꯅꯋꯥꯔꯁꯤꯡꯗꯣ ꯊꯠꯇꯨꯅ ꯊꯝꯃꯤ꯫ ꯀꯔꯤꯒꯤ? ꯏꯁꯤꯡꯁꯤꯗꯒꯤ ꯂꯧꯊꯣꯛꯑꯦ, ꯂꯧꯊꯣꯛꯑꯒ ꯃꯇꯨꯡꯗ ꯃꯥꯒꯤ ꯃꯥꯒꯤ ꯏꯁꯤꯡ ꯄꯤꯊꯛꯏ꯫ ꯅꯨꯄꯤ ꯑꯅꯤꯁꯤꯗꯤ ꯂꯥꯞꯅ ꯂꯩ꯫ ꯏꯁꯤꯡ ꯑꯁꯤ, ꯁꯥꯁꯤꯡ ꯑꯗꯨꯗꯤ ꯏꯁꯤꯡ ꯊꯛꯄ ꯆꯠꯅꯤꯡꯉꯤ, ꯑꯗꯨꯅ ꯊꯠꯂꯒ ꯊꯝꯃꯤ꯫ ꯑꯗꯨꯅꯤ ꯍꯥꯏꯔꯤꯕ ꯑꯁꯤ, "من دونهما امرأتين تذودان", ꯅꯨꯄꯤ ꯑꯅꯤꯈꯛ ꯃꯈꯣꯏꯗꯨꯒꯤ ꯃꯄꯥꯟꯗ, ꯃꯈꯣꯏꯗꯨꯒꯤ ꯂꯥꯞꯅ ꯅꯠꯇ꯭ꯔꯒ ꯃꯈꯣꯏꯒꯤ ꯇꯨꯡꯗ꯫ "قال ما خطبكما؟" اس نے کہا، تمہارا کیا حال ہے؟ ꯃꯍꯥꯛꯅ ꯍꯥꯏꯈꯤ, "ꯅꯈꯣꯏꯒꯤ ꯀꯔꯤ ꯐꯤꯕꯝꯅꯣ?" ꯍꯖꯔꯠ ꯃꯨꯁꯥ ꯑꯂꯩꯍꯤ ꯁꯂꯥꯝꯅ ꯍꯥꯏꯈꯤ ꯃꯈꯣꯏ ꯑꯅꯤꯗꯨꯗ, "ꯅꯈꯣꯏ ꯑꯅꯤꯒꯤ ꯀꯔꯤ ꯐꯤꯕꯝꯅꯣ?" "قالتا", وہ دونوں بولی، ꯃꯈꯣꯏ ꯑꯅꯤꯃꯛꯇꯨꯅ ꯄꯥꯎꯈꯨꯝ ꯄꯤꯔꯛꯈꯤ, ꯍꯥꯏꯔꯛꯈꯤ, "لا نسقي حتى يصدر الرعاء، ہم پانی نہیں پلاتی جب تک چرواہے واپس نہ لے جائیں۔" ꯁꯥ ꯁꯦꯜꯂꯤꯕ ꯃꯤꯑꯣꯏꯁꯤꯡ ꯑꯁꯤꯅ ꯍꯟꯅ ꯄꯨꯈꯤꯗ꯭ꯔꯤꯉꯩ ꯃꯃꯥꯡꯗ ꯑꯩꯈꯣꯏ ꯏꯁꯤꯡ ꯄꯤꯊꯛꯄ ꯇꯧꯗꯦ, ꯑꯩꯈꯣꯏ ꯏꯁꯤꯡ ꯄꯤꯊꯛꯇꯦ꯫ "لا نسقي حتى يصدر الرعاء، وأبونا شيخ كبير"، اور ہمارے ابا، ꯑꯃꯁꯨꯡ ꯑꯩꯈꯣꯏꯒꯤ ꯏꯄꯥ بہت بوڑھے ہیں، ꯌꯥꯝꯅ ꯑꯍꯟꯅꯤ꯫ ꯑꯥꯌꯠꯁꯤꯒꯤ ꯇꯐꯁꯤꯔ ꯈꯪꯅꯕ ꯍꯣꯠꯅꯁꯤ꯫ ꯃꯁꯤꯗ "قال ما خطبكما"، ꯅꯨꯄꯤ ꯑꯅꯤꯁꯤ ꯆꯪꯕ ꯉꯝꯗ꯭ꯔꯤꯁꯤ ꯀꯔꯤꯅꯣ? ꯃꯈꯣꯏꯗꯨꯅ ꯄꯤꯊꯛꯄꯤꯗꯦ, ꯃꯈꯣꯏꯁꯤ ꯑꯁꯣꯟꯕꯁꯤꯡꯅꯤ, ꯍꯥꯏꯕꯗꯤ ꯄꯥꯡꯒꯜꯒꯤ ꯑꯣꯏꯅ ꯌꯦꯡꯕ ꯃꯇꯝꯗ ꯑꯁꯣꯟꯕꯅꯤ꯫ ꯅꯨꯄꯥꯁꯤꯡꯗꯨꯅ ꯃꯈꯣꯏꯕꯨ ꯇꯨꯡꯗ ꯄꯤꯊꯛꯏ, ꯃꯈꯣꯏ ꯂꯣꯏꯈ꯭ꯔꯕꯩ ꯃꯇꯨꯡꯗ꯫ ꯑꯗꯨꯗ ꯍꯖꯔꯠ ꯃꯨꯁꯥ ꯑꯂꯩꯍꯤ ꯁꯂꯥꯝꯅ ꯐꯤꯕꯝ ꯑꯗꯨꯗ ꯅꯨꯡꯉꯥꯏꯇ꯭ꯔꯦ, ꯅꯨꯡꯉꯥꯏꯇꯗꯨꯅ ꯆꯪꯉꯛꯏ꯫ ꯑꯗꯨꯒ ꯍꯥꯏꯈꯤ, "قال ما خطبكما"، ꯅꯈꯣꯏ ꯑꯅꯤꯒꯤ ꯀꯔꯤ ꯐꯤꯕꯝꯅꯣ, ꯀꯔꯤꯅꯣ ꯑꯣꯏꯔꯤꯁꯦ? ꯃꯁꯤꯗꯒꯤ ꯃꯁꯂꯥ ꯈꯔ ꯎꯂꯃꯥꯁꯤꯡꯅ ꯑꯣꯊꯣꯛꯄꯤꯔꯦ, ꯃꯗꯨꯗꯤ ꯅꯨꯄꯤ ꯑꯃꯒ ꯅꯨꯄꯥ ꯑꯃꯒ ꯑꯖꯅꯕꯤ, ꯀꯔꯤꯒꯨꯝꯕ ꯐꯤꯠꯅꯥꯒꯤ ꯑꯟꯗꯦꯁꯥ ꯂꯩꯇꯕ ꯇꯥꯔꯒꯗꯤ ꯋꯥ ꯉꯥꯡꯅꯕ ꯌꯥꯒꯅꯤ, ꯃꯊꯧ ꯇꯥꯕꯒꯤ ꯃꯇꯨꯡ ꯏꯟꯅ꯫ ꯐꯤꯠꯅꯥꯒꯤ ꯑꯟꯗꯦꯁꯥ ꯂꯩꯇꯕ ꯇꯥꯔꯒꯗꯤ ꯑꯖꯅꯕꯤ ꯅꯨꯄꯥ ꯑꯃꯒ ꯑꯖꯅꯕꯤ ꯅꯨꯄꯤ ꯑꯃꯒ ꯋꯥ ꯉꯥꯡꯅꯕ ꯌꯥꯏ꯫ ꯃꯁꯤ ꯃꯁꯂꯥꯅꯤ꯫ ꯑꯗꯨꯅꯤ ꯃꯨꯁꯥ ꯑꯂꯩꯍꯤ ꯁꯂꯥꯝꯅ ꯅꯨꯄꯤ ꯑꯅꯤꯗꯨꯗ ꯍꯪꯉꯤꯗꯣ, ꯐꯤꯠꯅꯥꯒꯤ ꯑꯟꯗꯦꯁꯥ ꯂꯩꯇꯦ, ꯐꯠꯇꯕꯒꯤ ꯋꯥꯈꯜ ꯅꯠꯇꯦ, ꯏꯆꯝ ꯆꯝꯅ ꯃꯇꯦꯡ ꯇꯧꯕꯒꯤꯗꯃꯛꯇ ꯍꯪꯉꯤ, ꯖꯥꯏꯖꯅꯤ꯫ ꯑꯥꯌꯠꯁꯤꯒꯤ ꯃꯊꯪꯒꯤ ꯁꯔꯨꯛꯇ ꯋꯥꯐꯝ ꯑꯃꯒꯁꯨ ꯂꯥꯛꯏ꯫ "أبونا شيخ كبير", ꯑꯩꯈꯣꯏꯒꯤ ꯏꯄꯥꯗꯨ ꯌꯥꯝꯅ ꯑꯍꯟ ꯑꯣꯏꯔꯕ ꯃꯤꯁꯛꯅꯤ ꯍꯥꯏꯔꯤꯕꯁꯦ꯫ ꯃꯇꯝ ꯑꯗꯨꯗꯁꯨ, ꯎꯂꯃꯥꯅ ꯍꯥꯏꯔꯤ, ꯃꯗꯨꯗꯤ ꯃꯇꯝ ꯑꯗꯨꯗꯁꯨ ꯃꯔꯝ ꯏꯂꯩ ꯂꯩꯇꯅ ꯅꯨꯄꯤꯅ ꯌꯨꯝꯗꯒꯤ ꯊꯣꯛꯂꯒ ꯃꯊꯧ ꯇꯥꯗꯕ ꯊꯕꯛꯁꯤꯡꯗ, ꯍꯥꯏꯗꯤ ꯑꯣꯏꯗ ꯄꯥꯗꯕ ꯃꯑꯣꯡꯗ ꯆꯠꯄ ꯑꯁꯤ ꯑꯌꯦꯞꯀꯤ ꯋꯥꯐꯝ ꯑꯃꯁꯨꯡ ꯑꯔꯥꯟꯕ ꯑꯃ ꯑꯣꯏꯔꯝꯃꯤ꯫ ꯃꯔꯝ ꯑꯗꯨꯅꯅꯤ ꯑꯦꯛꯁꯄ꯭ꯂꯦꯅꯦꯁꯟ ꯇꯧꯔꯤꯁꯦ ꯅꯨꯄꯤ ꯑꯅꯤꯁꯤꯅ, ꯃꯗꯨꯗꯤ ꯑꯩꯈꯣꯏꯒꯤ ꯏꯄꯥ ꯑꯍꯟꯅꯤ, ꯍꯥꯏꯕꯗꯤ ꯏꯄꯥꯅ ꯂꯥꯛꯑꯒ ꯇꯧꯕ ꯉꯝꯗꯕ ꯊꯕꯛꯅꯤ, ꯃꯔꯝ ꯑꯗꯨꯅ ꯑꯩꯈꯣꯏ ꯑꯅꯤꯅ ꯂꯥꯛꯑꯒ ꯏꯁꯤꯡꯁꯤ ꯂꯧꯕ ꯂꯥꯛꯄꯅꯤ, ꯍꯥꯏꯕꯗꯤ ꯃꯄꯥꯟꯗ꯫ ꯃꯊꯪꯒꯤ ꯑꯥꯌꯠ, فسقى لهما، تو اس نے پانی پلایا ان کے لیے۔ ꯃꯍꯥꯛꯅ ꯃꯈꯣꯏ ꯑꯅꯤꯒꯤꯗꯃꯛꯇ ꯏꯁꯤꯡ ꯄꯤꯊꯛꯄꯤꯈꯤ, ꯍꯥꯏꯕꯗꯤ ꯃꯈꯣꯏ ꯑꯅꯤꯃꯛꯀꯤ, ꯅꯨꯄꯤ ꯑꯅꯤꯗꯨꯒꯤ ꯄꯨꯔꯛꯂꯤꯕ ꯁꯥꯁꯤꯡ ꯑꯗꯨꯒꯤ ꯏꯁꯤꯡ ꯄꯤꯊꯛꯄꯤꯈꯤ꯫ ꯀꯅꯥꯅ? ꯃꯨꯁꯥ ꯑꯂꯩꯍꯤ ꯁꯂꯥꯇꯨ ꯋꯁꯁꯂꯥꯝꯅ꯫ ثم تولى إلى الظل، پھر آیا سائے کی طرف۔ ꯑꯗꯨꯒꯤ ꯃꯇꯨꯡꯗ ꯎꯔꯨꯝꯗ ꯆꯪꯂꯛꯈꯤ, ꯎꯔꯨꯝꯒꯤ ꯃꯅꯥꯛꯇ ꯃꯍꯥꯛ ꯂꯥꯛꯈꯤ꯫ ꯀꯅꯥ? ꯃꯨꯁꯥ ꯑꯂꯩꯍꯤ ꯁꯂꯥꯝ ꯂꯥꯛꯈꯤ꯫ ꯃꯤ ꯑꯅꯤꯗꯨꯒꯤ ꯃꯇꯦꯡ ꯇꯧꯔꯝꯃꯒ ꯃꯇꯨꯡꯗ ꯃꯨꯁꯥ ꯑꯂꯩꯍꯤ ꯁꯂꯥꯝ ꯎꯔꯨꯝꯂꯣꯝꯗ ꯂꯥꯛꯈꯤ꯫ فقال رب، پھر عرض کیا، اے میرے رب۔ ꯑꯗꯨꯒꯤ ꯃꯇꯨꯡꯗ ꯍꯥꯏꯖꯈꯤ, ꯑꯦ ꯑꯩꯒꯤ ꯔꯕ, ꯑꯣ ꯑꯩꯒꯤ ꯃꯄꯨ, ꯍꯥꯏꯕꯗꯤ ꯑꯜꯂꯥꯍꯗ ꯅꯤꯖꯈꯤ ꯃꯨꯁꯥ ꯑꯂꯩꯍꯤ ꯁꯂꯥꯝꯅ, إني بما أنزلت إلي من خير، بے شک جو نعمت تو میری طرف اتارے، ꯅꯍꯥꯛꯅ ꯑꯩꯉꯣꯟꯗ ꯄꯤꯅꯕ ꯅꯤꯌꯥꯃꯠꯁꯤꯡ, ꯑꯐꯕꯁꯤꯡꯒꯤ, فقير، میں اس کا محتاج ہوں، ꯃꯗꯨꯒꯤ ꯑꯩ ꯃꯊꯧ ꯇꯥꯏ, ꯍꯥꯏꯕꯗꯤ ꯑꯩ ꯃꯇꯦꯡ ꯃꯊꯧ ꯇꯥꯏ, ꯑꯜꯂꯥꯍꯗ ꯅꯤꯖꯩ, ꯗꯨꯋꯥ ꯇꯧꯏ, ꯑꯩꯕꯨ ꯃꯇꯦꯡ ꯇꯧꯕꯤꯌꯨ ꯍꯥꯏꯅ ꯍꯖꯔꯠ ꯃꯨꯁꯥ ꯑꯂꯩꯍꯤ ꯁꯂꯥꯝꯅ꯫ ꯀꯔꯤꯒꯤꯅꯣ? ꯃꯌꯨꯝ ꯊꯔꯝꯃꯒ ꯂꯥꯛꯑꯦ, ꯃꯤ ꯈꯪꯅꯗꯕ ꯃꯐꯝꯗꯅꯤ ꯂꯥꯛꯏꯁꯦ, ꯀꯅꯥ ꯑꯃ ꯈꯪꯅꯗꯦ, ꯃꯐꯝꯗꯣ ꯑꯅꯧꯕ ꯃꯐꯝꯅꯤ꯫ ꯑꯗꯨꯅ ꯃꯨꯁꯥ ꯑꯂꯩꯍꯤ ꯁꯂꯥꯇꯨ ꯋꯁꯁꯂꯥꯝꯅ ꯅꯤꯖꯈꯤ꯫ ꯃꯁꯤꯅꯤ ꯑꯜꯂꯥꯍ ꯋꯥꯂꯥꯁꯤꯡꯒꯤ ꯄꯣꯔꯤꯈꯥ, ꯏꯝꯇꯤꯍꯥꯟ, ꯖꯃꯥꯅꯥ ꯖꯃꯥꯅꯥꯗ ꯄꯤꯈ꯭ꯔꯤꯁꯦ ꯑꯜꯂꯥꯍꯒꯤ ꯅꯕꯤꯁꯤꯡꯗ, ꯃꯑꯣꯡ ꯃꯑꯣꯡꯗ, ꯇꯣꯉꯥꯟ ꯇꯣꯉꯥꯟꯕ ꯃꯑꯣꯡꯗ ꯇꯦꯁ ꯇꯧꯈꯤ꯫ ꯑꯗꯣ ꯃꯨꯁꯥ ꯑꯂꯩꯍꯤ ꯁꯂꯥꯝ ꯂꯥꯛꯑꯒ ꯃꯇꯨꯡꯗ ꯑꯋꯥꯕꯒꯤ ꯀꯟꯗꯤꯁꯟꯗꯅꯤ ꯂꯩꯔꯤꯁꯦ, ꯑꯗꯨꯅ ꯑꯜꯂꯥꯍꯗ ꯅꯤꯖꯈꯤ꯫ ꯃꯊꯪꯒꯤ ꯑꯥꯌꯠ, فجاءته إحداهما، فجاءته إحداهما، پھر اس کے پاس آئی ان دونوں میں سے۔ ꯃꯍꯥꯛꯀꯤ ꯃꯅꯥꯛꯇ ꯃꯈꯣꯏ ꯑꯅꯤꯃꯛꯇꯨꯗꯒꯤ ꯑꯃ ꯂꯥꯛꯈꯤ, ꯍꯥꯏꯕꯗꯤ ꯃꯆꯤꯜ ꯃꯅꯥꯎ ꯅꯨꯄꯤ ꯑꯅꯤꯅꯤ, ꯑꯅꯤꯗꯨꯗꯒꯤ ꯑꯃꯈꯛ ꯂꯥꯛꯈꯤ ꯃꯍꯥꯛꯀꯤ ꯃꯅꯥꯛꯇ, ꯃꯨꯁꯥ ꯑꯂꯩꯍꯤ ꯁꯂꯥꯝꯒꯤ ꯃꯅꯥꯛꯇ꯫ تمشي، چلتی ہوئی، ꯈꯣꯡꯅ ꯆꯠꯂꯒ, ꯈꯣꯡꯅ ꯂꯥꯛꯈꯤ꯫ على استحياء، شرم سے، ꯏꯀꯥꯏ ꯏꯀꯥꯏ, ꯏꯀꯥꯏ ꯏꯀꯥꯏ ꯅꯨꯄꯤ ꯃꯆꯥ ꯑꯅꯤꯗꯨꯗꯒꯤ ꯑꯃ ꯂꯥꯛꯈꯤ ꯃꯨꯁꯥ ꯑꯂꯩꯍꯤ ꯁꯂꯥꯇꯨ ꯋꯁꯁꯂꯥꯝꯒꯤ ꯃꯅꯥꯛꯇ꯫ قالت، وہ بولی، ꯃꯍꯥꯛꯅ ꯍꯥꯏꯈꯤ, ꯅꯨꯄꯤꯗꯨꯅ ꯍꯥꯏꯈꯤ, إن أبي يدعوك، بے شک میرا والد تجھے بلاتا ہے، ꯑꯩꯒꯤ ꯏꯄꯥꯅ ꯅꯍꯥꯛꯄꯨ ꯀꯧꯔꯤ꯫ ليجزيك, تاکہ تجھے دے، ꯅꯍꯥꯛꯉꯣꯟꯗ ꯄꯤꯅꯕꯒꯤꯗꯃꯛꯇ، أجر ما سقيت لنا, اس کا صلہ دے جو تو نے ہمارے لیے پانی پلایا ہے۔ ꯅꯍꯥꯛꯅ ꯑꯩꯈꯣꯏꯒꯤꯗꯃꯛꯇ ꯄꯤꯊꯛꯄꯤꯈꯤꯕꯗꯣ ꯏꯁꯤꯡ, ꯑꯗꯨꯒꯤ ꯃꯍꯨꯠ ꯄꯤꯅꯕ꯫ ꯍꯥꯏꯕꯗꯤ, ꯇꯐꯁꯤꯔ ꯈꯪꯅꯕ ꯍꯣꯠꯅꯁꯤ, ꯑꯩꯒꯤ ꯏꯄꯥꯅ ꯀꯧꯔꯤ ꯅꯍꯥꯛꯄꯨ, ꯑꯣ ꯃꯨꯁꯥ, ꯅꯍꯥꯛꯅ ꯏꯁꯤꯡ ꯑꯩꯈꯣꯏꯒꯤ ꯁꯥꯁꯤꯡꯒꯤ ꯄꯤꯊꯛꯂꯛꯈꯤꯕꯗꯨ, ꯑꯗꯨꯒꯤ ꯃꯃꯜ ꯑꯃꯁꯨꯡ ꯃꯗꯨꯒꯤ ꯃꯅꯥ ꯄꯤꯒꯦ ꯍꯥꯏꯅ ꯏꯄꯥꯅ ꯀꯧꯔꯤ꯫ ꯀꯔꯤꯒꯤꯅꯣ? ꯑꯍꯟꯅꯤꯅ ꯂꯥꯛꯄ ꯉꯝꯗꯦ꯫ فلما جاءه, پس جب اس کے پاس آیا, ꯃꯍꯥꯛꯀꯤ ꯃꯅꯥꯛꯇ ꯃꯍꯥꯛꯅ ꯂꯥꯛꯄ ꯃꯇꯝꯗ, ꯍꯥꯏꯕꯗꯤ ꯍꯖꯔꯠ ꯃꯨꯁꯥ ꯑꯂꯩꯍꯤꯁꯁꯂꯥꯝꯅ ꯃꯍꯥꯛꯀꯤ ꯃꯅꯥꯛꯇ, ꯑꯍꯟꯗꯨꯒꯤ, ꯅꯨꯄꯤ ꯑꯅꯤꯗꯨꯒꯤ ꯃꯄꯥꯒꯤ ꯃꯅꯥꯛꯇ ꯂꯥꯛꯄ ꯃꯇꯝꯗ ꯂꯥꯛꯈꯤ꯫ وقص عليه, اور بیان کیا اس سے, ꯑꯃꯁꯨꯡ ꯃꯍꯥꯛꯉꯣꯟꯗ ꯕꯌꯥꯟ ꯇꯧꯏ, ꯃꯍꯥꯛꯉꯣꯟꯗ ꯂꯤꯔꯒ ꯇꯥꯍꯜꯂꯤ, القصص, ꯑꯍꯋꯥꯜ, ꯋꯥꯔꯤ ꯑꯗꯣ꯫ ꯑꯍꯟꯗꯨꯗ ꯋꯥꯔꯤ ꯑꯁꯤ ꯂꯤꯔꯒ ꯇꯥꯍꯜꯂꯤ, ꯍꯥꯏꯕꯗꯤ ꯑꯁꯨꯝ ꯑꯁꯨꯝ ꯇꯧꯔꯒ ꯑꯩ ꯃꯐꯝ ꯑꯃꯗꯒꯤ ꯆꯦꯜꯂꯛꯄꯅꯤ꯫ ꯑꯣꯏꯈ꯭ꯔꯤꯕ ꯋꯥꯔꯤ ꯑꯗꯨ ꯃꯨꯁꯥ ꯑꯂꯩꯍꯤꯁꯁꯂꯥꯝꯅ ꯑꯍꯟꯗꯨꯗ ꯂꯤꯔꯒ ꯇꯥꯍꯜꯂꯤ꯫ وقص عليه القصص۔ قال لا تخف، اس نے کہا، ڈرو نہیں۔ ꯃꯍꯥꯛꯅ ꯍꯥꯏ, "ꯀꯤꯒꯅꯨ"꯫ ꯑꯍꯟꯗꯨꯅ ꯍꯖꯔꯠ ꯃꯨꯁꯥ ꯑꯂꯩꯍꯤꯁꯁꯂꯥꯝꯗ ꯍꯥꯏ, "ꯅꯪ ꯀꯤꯒꯅꯨ"꯫ نجوت من القوم الظالمين، تم ظالموں کی قوم سے بچ آئے ہو۔ ꯅꯪ ꯖꯥꯂꯤꯝꯒꯤ ꯀꯧꯝꯗꯒꯤ, ꯖꯥꯂꯤꯝꯁꯤꯡꯗꯒꯤ ꯍꯤꯡꯗꯨꯅ ꯂꯥꯛꯂꯕꯅꯤ꯫ ꯑꯍꯟꯗꯨꯅ ꯍꯖꯔꯠ ꯃꯨꯁꯥ ꯑꯂꯩꯍꯤꯁꯁꯂꯥꯝꯗ ꯍꯥꯏꯈꯤ, "ꯅꯪ ꯖꯥꯂꯤꯝꯁꯤꯡꯒꯤ ꯃꯈꯨꯠꯇꯒꯤ ꯍꯤꯡꯗꯨꯅ ꯂꯥꯛꯂꯕꯅꯤ"꯫ قالت إحداهما، بولی وہ ان میں سے ایک۔ ꯃꯈꯣꯏ ꯑꯅꯤꯃꯛꯇꯨꯒꯤ ꯃꯅꯨꯡꯗꯒꯤ ꯑꯃꯅ ꯍꯥꯏꯈꯤ, ꯉꯁꯥꯏꯒꯤ ꯅꯨꯄꯤ ꯑꯅꯤꯗꯨꯒꯤ ꯑꯃꯅ ꯍꯥꯏ, يا أبت، اے میرے باپ، ꯑꯣ ꯑꯩꯒꯤ ꯏꯄꯥ, ꯏꯄꯥ ꯍꯥꯏꯈꯤ, ꯑꯣ ꯏꯄꯥ, استأجره، اسے ملازم رکھ لو، ꯃꯍꯥꯛꯄꯨ ꯍꯥꯌꯔ ꯇꯧ, ꯍꯥꯏꯕꯗꯤ ꯊꯕꯛ ꯈꯨꯠꯁꯨꯃꯟꯒꯤ ꯃꯍꯨꯠꯇ ꯊꯕꯛ ꯅꯦꯛꯄꯗꯣ ꯍꯥꯌꯔ ꯇꯧ, ꯅꯦꯛꯎ ꯃꯍꯥꯛꯄꯨ ꯊꯕꯛꯀꯤꯗꯃꯛꯇ꯫ ꯅꯨꯄꯤ ꯑꯅꯤꯗꯨꯒꯤ ꯑꯃꯅ ꯍꯥꯏꯈꯤ, إن، بے شک، ꯇꯁꯦꯡꯅꯃꯛ, خير من استأجرت، جسے تم ملازم رکھو، بہتر وہ ہے۔ The best of men to hire. ꯃꯤꯁꯤꯡꯒꯤ ꯃꯅꯨꯡꯗꯒꯤ ꯍꯥꯌꯔ ꯇꯧꯕꯒꯤ, ꯊꯕꯛ ꯁꯨꯅꯕꯒꯤꯗꯃꯛꯇ ꯅꯦꯛꯄꯗ ꯈ꯭ꯋꯥꯏꯗꯒꯤ ꯍꯦꯟꯅ ꯑꯐꯕ ꯃꯤꯗꯤ ꯀꯅꯥꯅꯣ? إن خير من استأجرت القوي، ꯇꯥꯀꯠꯋꯔ, ꯑꯀꯟꯕ ꯃꯤꯁꯤꯡ꯫ ꯑꯜ-ꯑꯃꯤꯟ, ꯑꯃꯥꯅꯠꯗꯥꯔ, ꯑꯀꯟꯕ ꯑꯃꯁꯨꯡ ꯑꯃꯥꯅꯠꯗꯥꯔ ꯑꯣꯏꯔꯤꯕ, ꯊꯥꯖꯕ ꯌꯥꯕ ꯃꯤꯁꯛ ꯑꯗꯨꯒꯤꯗꯨꯅꯤ ꯊꯕꯛ ꯅꯦꯛꯄꯗ ꯃꯇꯤꯛ ꯆꯥꯔꯤꯕ ꯑꯁꯦ, ꯅꯨꯄꯤ ꯑꯗꯨꯅ ꯍꯥꯏꯈꯤ꯫ ꯃꯁꯤꯗ ꯇꯐꯁꯤꯔ ꯎꯂꯃꯥꯁꯤꯡꯅ ꯏꯕ ꯄꯣꯏꯟꯠ ꯑꯃ ꯑꯩꯈꯣꯏꯅ ꯌꯥꯝ ꯆꯦꯛꯁꯤꯟꯕ, ꯑꯩꯈꯣꯏꯒꯤ ꯀꯥꯟꯅꯒꯗꯕ ꯀꯔꯤꯅꯣ? ꯎꯂꯃꯥꯁꯤꯡꯅ ꯏꯕꯤꯔꯤ ꯃꯗꯨꯗꯤ ꯀꯅꯥꯒꯨꯝꯕ ꯃꯤ ꯑꯃꯕꯨ ꯑꯦꯝꯄ꯭ꯂꯣꯏꯃꯦꯟꯠ ꯑꯣꯏꯅ ꯊꯝꯕ, ꯍꯥꯏꯗꯤ ꯊꯕꯛ ꯁꯨꯍꯟꯕꯒꯤ ꯃꯈꯥ ꯊꯪꯅ ꯑꯦꯝꯄ꯭ꯂꯣꯏ ꯇꯧꯕ ꯃꯇꯝꯗ, ꯑꯦꯝꯄ꯭ꯂꯣꯏ ꯇꯧꯕ ꯃꯇꯝꯗ, ꯔꯤꯀ꯭ꯔꯨꯠ ꯇꯧꯕ ꯃꯇꯝꯗ ꯃꯤ ꯑꯃ ꯊꯝꯕ ꯇꯥꯔꯒꯗꯤ ꯃꯔꯨꯑꯣꯏꯕ ꯄꯣꯠꯂꯝ ꯑꯅꯤꯅꯤ ꯅꯨꯄꯤꯁꯤꯒꯤ ꯃꯆꯤꯟꯗꯒꯤ ꯊꯣꯛꯍꯜꯂꯤꯁꯦ꯫ ꯌꯥꯝꯅ ꯃꯔꯨꯑꯣꯏꯕ ꯀꯟꯗꯤꯁꯟ꯫ ꯑꯍꯥꯟꯕꯅ, ꯃꯤꯗꯨ ꯀꯔꯤ ꯑꯣꯏꯒꯗꯕꯅꯣ? ꯑꯀꯟꯕ ꯑꯃꯁꯨꯡ ꯇꯧꯒꯗꯧꯔꯤꯕ ꯊꯕꯛꯇꯨꯒꯤ ꯃꯇꯤꯛ ꯆꯥꯕ ꯑꯣꯏꯕ ꯇꯥꯕ, ꯖꯍꯥ ꯊꯕꯛꯀꯤ ꯑꯣꯏꯕ ꯑꯁꯤ ꯃꯔꯨꯑꯣꯏ, ꯑꯍꯥꯟꯕ꯫ ꯑꯅꯤꯁꯨꯕꯅ, ꯑꯃꯥꯅꯠꯗꯥꯔ ꯑꯣꯏꯕ, ꯊꯥꯖꯕ ꯌꯥꯕ ꯃꯤꯁꯛ ꯑꯣꯏꯕ꯫ ꯑꯅꯤꯁꯤ ꯑꯣꯏꯕ ꯇꯥꯔꯗꯤ ꯃꯉꯣꯟꯗ ꯊꯕꯛ ꯑꯃ ꯁꯤꯟꯅꯕ ꯇꯥꯔꯒꯗꯤ ꯃꯗꯨꯒꯤꯗꯨ ꯃꯄꯨꯡ ꯐꯥꯅ ꯇꯧꯒꯅꯤ ꯑꯃꯁꯨꯡ ꯃꯗꯨꯗꯒꯤ ꯀꯥꯟꯅꯕ ꯐꯪꯒꯅꯤ꯫ ꯑꯗꯣ ꯅꯨꯄꯤꯁꯤꯒꯤ ꯃꯆꯤꯟꯗꯒꯤ ꯐꯖꯕ ꯋꯥꯐꯝ, ꯄꯥꯎꯇꯥꯛ ꯑꯣꯏꯕ ꯋꯥꯐꯝ ꯑꯅꯤꯈꯛ ꯐꯪꯉꯤꯕ ꯑꯁꯦ꯫ ꯀꯥꯂ, ꯃꯍꯥꯛꯅ ꯍꯥꯏꯈꯤ, ꯍꯥꯏꯕꯗꯤ ꯑꯍꯟꯗꯨꯅ ꯍꯥꯏꯈꯤ, ꯏꯟꯅꯤ ꯎꯔꯤꯗꯨ, ꯇꯁꯦꯡꯅ, ꯕꯦꯁꯛ ꯃꯦ ꯆꯥꯍꯇꯥ ꯍꯨ, ꯇꯁꯦꯡꯅꯃꯛ ꯑꯩꯅ ꯄꯥꯝꯃꯤ, ꯑꯟ ꯎꯟꯀꯤꯍꯀ, ꯀꯤ ꯅꯤꯀꯥꯍ ꯀꯔ ꯗꯨ ꯇꯨꯖꯁꯦ, ꯅꯍꯥꯛꯉꯣꯟꯗ ꯂꯨꯍꯣꯡꯕ, ꯅꯍꯥꯛꯀ ꯂꯨꯍꯣꯡꯍꯟꯕ ꯄꯥꯝꯃꯤ ꯑꯩꯅ, ꯅꯍꯥꯛꯉꯣꯟꯗ ꯅꯨꯄꯤ ꯄꯤꯕ ꯄꯥꯝꯃꯤ꯫ ꯏꯍꯗꯕꯅꯇꯩꯌ ꯍꯥꯇꯩꯅꯤ, ꯏꯟ ꯗꯣ ꯕꯦꯇꯤꯌꯣ ꯃꯦ ꯁꯦ ꯑꯦꯛ ꯀꯥ, ꯅꯨꯄꯤ ꯃꯆꯥ ꯑꯅꯤꯁꯤꯒꯤ ꯃꯅꯨꯡꯗꯒꯤ ꯑꯃ ꯅꯍꯥꯛꯉꯣꯟꯗ ꯅꯤꯀꯥꯍ ꯇꯧꯕ ꯑꯩꯅ ꯄꯥꯝꯃꯤ꯫ ꯑꯍꯟꯗꯨꯅ ꯃꯨꯁꯥ ꯑꯂꯩꯍꯤ ꯁꯂꯥꯝꯗ ꯍꯥꯏ꯫ ꯑꯜꯂꯥꯍꯅ ꯃꯇꯦꯡ ꯇꯧꯔꯛꯏꯃꯤ ꯃꯍꯥꯛꯀꯤ ꯑꯋꯥꯕ ꯃꯇꯝ ꯑꯗꯨꯗ, ꯕꯦꯁꯍꯥꯔꯥ ꯑꯣꯏꯕ ꯐꯤꯕꯝ ꯑꯗꯨꯗ꯫ ꯑꯂꯥ ꯑꯟ ꯇꯑꯖꯨꯔꯅꯤ, ꯏꯁ ꯁꯔꯠ ꯄꯔ ꯀꯤ ꯇꯨꯝ ꯃꯦꯔꯤ ꯃꯨꯂꯥꯖꯃꯠ ꯀꯔꯣ꯫ ꯃꯁꯤꯒꯤ ꯋꯥꯐꯝ ꯑꯁꯤ, ꯋꯥꯔꯦꯞ ꯑꯁꯤꯒꯤ ꯃꯈꯥ ꯄꯣꯟꯅ, ꯍꯥꯏꯕꯗꯤ ꯍꯦꯛꯇ ꯅꯠꯇꯦ ꯂꯨꯍꯣꯡꯒꯗꯧꯔꯤꯁꯦ, ꯃꯥꯒꯤ ꯃꯍꯔ ꯑꯃ ꯂꯩ, ꯑꯗꯨꯒꯤ ꯋꯥꯐꯝꯗꯨꯅꯤ ꯍꯥꯏꯔꯤꯕꯁꯦ꯫ ꯀꯟꯗꯤꯁꯟ, ꯁꯔꯠ ꯑꯗꯨꯅꯤ ꯀꯔꯤꯅꯣ? ꯑꯟ ꯇꯑꯖꯨꯔꯅꯤ, ꯃꯗꯨ, ꯅꯪꯅ ꯑꯩꯒꯤꯗꯃꯛ ꯊꯕꯛ ꯁꯨ ꯁꯤꯅꯤ ꯍꯥꯏꯔꯤꯕ꯫ ꯊꯕꯛ ꯁꯨꯕ, ꯑꯩ ꯊꯕꯛ ꯅꯦꯛꯀꯦ ꯈꯨꯠꯁꯨꯃꯟꯒ ꯂꯣꯏꯅꯅ ꯅꯉꯣꯟꯗ ꯊꯕꯛ, ꯍꯥꯏꯕꯗꯤ ꯅꯪ ꯑꯩꯉꯣꯟꯗ, ꯑꯩꯒꯤꯁꯤꯗ ꯂꯩꯌꯨ꯫ ꯁꯃꯥꯅꯤꯌꯥ ꯍꯤꯖꯖ, 8 ꯁꯥꯜ, ꯆꯍꯤ 8꯫ ꯅꯪ ꯑꯩꯒꯤ ꯆꯍꯤ 8 ꯂꯩꯌꯨ, ꯑꯗꯨ ꯑꯣꯏꯕ ꯇꯥꯔꯗꯤ ꯑꯩ ꯏꯆꯥꯅꯨꯄꯤ ꯑꯅꯤꯁꯤꯗꯒꯤ ꯑꯃ ꯅꯉꯣꯟꯗ ꯑꯩ ꯄꯤꯒꯦ, ꯅꯤꯀꯥꯍ ꯄꯤꯒꯦ, ꯅꯤꯀꯥꯍꯗ꯫ ꯐꯩꯟ ꯑꯠꯃꯝꯇ, ꯐꯤꯔ ꯑꯒꯔ ꯇꯨꯅꯦ ꯄꯨꯔꯦ ꯀꯤꯌꯦ, ꯀꯔꯤꯒꯨꯝꯕ ꯅꯍꯥꯛꯅ ꯃꯄꯨꯡ ꯐꯥꯍꯟꯕ ꯇꯥꯔꯒꯗꯤ, ꯑꯁꯔꯥ, 10, 10 ꯐꯥꯍꯟꯕ ꯇꯥꯔꯒꯗꯤ, ꯍꯥꯏꯕꯗꯤ ꯇꯐꯁꯤꯔ ꯆꯍꯤ 10, ꯆꯍꯤ 10 ꯐꯥꯍꯟꯕ ꯇꯥꯔꯒꯗꯤ ꯅꯍꯥꯛꯅ فمن عندك، तो तुम्हारी तरफ से नेकी होगी, ꯅꯍꯥꯛꯀꯤ ꯃꯥꯏꯀꯩꯗꯒꯤ ꯃꯗꯨ ꯅꯦꯀꯤ ꯑꯐꯕ ꯑꯣꯏꯒꯅꯤ꯫ ꯍꯥꯏꯕꯗꯤ ꯅꯤꯄꯥꯟꯁꯤ ꯂꯦꯞꯅꯔꯁꯤ, ꯀꯔꯤꯒꯨꯝꯕ ꯅꯍꯥꯛꯅ 10 ꯐꯥꯍꯟꯕꯤꯕ ꯇꯥꯔꯒꯗꯤ ꯃꯗꯨ ꯍꯦꯟꯅ ꯐꯕ ꯋꯥꯐꯝꯅꯤ, ꯐꯥꯍꯟꯕꯤꯌꯨ ꯁꯤꯅꯤ ꯍꯥꯏꯔꯤꯕ ꯑꯍꯟꯁꯤꯅ꯫ وما أريد أن أشق، और मैं नहीं चाहता कि मैं मशक्कत डालूँ। ꯑꯩꯅ ꯅꯍꯥꯛꯄꯨ ꯂꯨꯝꯍꯟꯕ, ꯅꯍꯥꯛꯉꯣꯟꯗ ꯋꯥꯍꯟꯕ ꯄꯥꯝꯗꯦ꯫ ꯑꯍꯟꯁꯤꯅ ꯍꯥꯏꯔꯝꯃꯤ ꯃꯨꯁꯥ ꯑꯂꯩꯍꯤꯁꯁꯂꯥꯝꯗ, ꯅꯍꯥꯛꯉꯣꯟꯗ ꯑꯋꯥꯕ ꯄꯤꯕ ꯄꯥꯝꯗꯦ, عليك، تم پر، ꯅꯍꯥꯛꯉꯣꯟꯗ ꯑꯋꯥꯕ ꯄꯤꯕ ꯑꯩ ꯄꯥꯝꯗꯦ꯫ ستجدني، عن قريب तुम पाओगे, ꯏꯀꯨꯏ ꯀꯨꯏꯗꯅ ꯅꯍꯥꯛꯅ ꯐꯪꯒꯅꯤ ꯑꯩꯕꯨ, ꯅꯍꯥꯛꯅ ꯎꯒꯅꯤ ꯑꯩꯕꯨ, إن شاء الله، ꯏꯟꯁꯥ ꯑꯜꯂꯥꯍ꯫ ꯀꯔꯤꯒꯨꯝꯕ ꯑꯜꯂꯥꯍꯅ ꯄꯥꯝꯕ ꯇꯥꯔꯒꯗꯤ, ꯏꯟꯁꯥ ꯑꯜꯂꯥꯍꯒꯤ ꯑꯔꯊ ꯀꯩꯅꯣ? ꯑꯜꯂꯥꯍꯅ ꯀꯔꯤꯒꯨꯝꯕ ꯄꯥꯝꯕ ꯇꯥꯔꯒꯗꯤ, ꯑꯜꯂꯥꯍꯅ ꯄꯥꯝꯕ ꯇꯥꯔꯒꯗꯤ ꯅꯍꯥꯛꯅ ꯎꯕ ꯐꯪꯒꯅꯤ, ꯅꯍꯥꯛꯅ ꯑꯩꯕꯨ من الصالحين، खुश मुआमला लोगों में से पाओगे। ꯑꯃꯒ ꯑꯃꯒ ꯇꯥꯏꯅꯕ ꯃꯇꯝꯗ ꯐꯅ ꯕꯦꯕꯥꯔ ꯇꯧꯕ, ꯑꯗꯨꯒꯨꯝꯕ ꯃꯤꯁꯛ ꯁꯥꯂꯤꯍ, ꯃꯤ ꯑꯃꯒ ꯑꯃꯒ ꯂꯣꯏꯅꯕꯗ ꯐꯕ, ꯑꯗꯨꯒꯨꯝꯕ ꯃꯤꯁꯛꯀꯤ ꯃꯅꯨꯡꯗ ꯑꯩꯁꯨ ꯑꯃꯅꯤ ꯍꯥꯏꯕꯁꯤ ꯅꯍꯥꯛꯅ ꯐꯪꯒꯅꯤ, ꯅꯍꯥꯛꯅ ꯎꯒꯅꯤ ꯏꯀꯨꯏ ꯀꯨꯏꯗꯅ꯫ खुश मुआमला लोगों में पाओगे। ستجدني إن شاء الله من الصالحين। قال، उसने कहा, ꯃꯍꯥꯛꯅ ꯍꯥꯏꯈꯤ, ꯍꯥꯏꯕꯗꯤ ꯇꯐꯁꯤꯔ, ꯃꯨꯁꯥ ꯑꯂꯩꯍꯤꯁꯁꯂꯥꯇꯨ ꯋꯁꯁꯂꯥꯝꯅ ꯄꯥꯎꯈꯨꯝ ꯄꯤꯈꯤ, ذلك بيني وبينك، ये मेरे दरमियान और तुम्हारे दरमियान, ꯑꯩꯒꯤ ꯑꯃꯁꯨꯡ ꯅꯍꯥꯛꯀꯤ ꯃꯔꯛꯇ, ꯍꯥꯏꯕꯗꯤ ꯇꯐꯁꯤꯔ, ꯑꯍꯗ, ꯌꯥꯅꯕ ꯑꯃ ꯄꯨꯔꯛꯂꯕꯅꯤ꯫ ꯃꯨꯁꯥ ꯑꯂꯩꯍꯤꯁꯁꯂꯥꯝꯅ ꯍꯥꯏꯈꯤ, "ꯑꯩꯒ ꯅꯍꯥꯛꯀ ꯌꯥꯅꯕ ꯑꯃ ꯄꯨꯔꯛꯂꯕꯅꯤ꯫ ꯃꯁꯤꯒꯤ ꯋꯥꯐꯝ ꯑꯁꯦ, ꯍꯥꯏꯕꯗꯤ ꯆꯍꯤ 8 ꯅꯍꯥꯛꯀꯤꯗ ꯂꯩꯒꯅꯤ ꯑꯃꯁꯨꯡ ꯅꯍꯥꯛꯀꯤ ꯅꯆꯥꯅꯨꯄꯤ ꯑꯃ ꯑꯩꯅ ꯅꯤꯀꯥꯍ ꯇꯧꯒꯅꯤ ꯍꯥꯏꯕꯁꯤ ꯌꯥꯅꯔꯕꯅꯤ꯫" أيما الأجلين قضيت، मैं दोनों में से जो मुद्दत पूरी करूँ, ꯃꯇꯝ ꯑꯅꯤꯁꯤꯒꯤ ꯖꯍꯥ ꯃꯇꯝ ꯑꯃ ꯑꯩꯅ ꯃꯄꯨꯡ ꯐꯥꯍꯟꯕꯗꯣ, ꯑꯗꯨꯗ, فلا عدوان علي، कोई जबर मुतालबा नहीं मुझ पर, ꯑꯩꯉꯣꯟꯗ ꯑꯀꯟꯕ ꯇꯧꯔꯣꯏꯗꯕꯅꯤ꯫ ꯍꯥꯏꯕꯗꯤ ꯀꯔꯤꯅꯣ? ꯆꯍꯤ ꯑꯅꯤꯅꯤ ꯄꯤꯔꯤꯁꯦ, ꯆꯍꯤ 8 ꯂꯩꯕ ꯑꯃ ꯅꯠꯇ꯭ꯔꯒ ꯆꯍꯤ 10 ꯂꯩꯕ ꯑꯃ꯫ ꯆꯍꯤ 8 ꯑꯣꯏꯔꯁꯨ ꯅꯠꯇ꯭ꯔꯒ 10 ꯑꯣꯏꯔꯁꯨ ꯑꯩꯅ ꯐꯥꯍꯟꯕꯗꯣ ꯑꯗꯨꯗ ꯁꯨꯝ ꯌꯥꯅꯔꯁꯤ, ꯑꯩꯉꯣꯟꯗ ꯑꯀꯟꯕꯗꯤ ꯇꯧꯒꯅꯨ꯫ ꯍꯥꯏꯕꯗꯤ ꯀꯔꯤꯅꯣ? ꯆꯍꯤ 8 ꯐꯥꯔꯒ ꯀꯔꯤꯒꯨꯝꯕ ꯑꯩꯅ ꯆꯠꯂꯒꯦ ꯍꯥꯏꯕꯁꯤ, ꯆꯍꯤ 10 ꯐꯥꯅ ꯂꯩꯔꯔꯣꯏꯒꯦ ꯍꯥꯏꯕ ꯇꯥꯔꯒꯗꯤ ꯑꯩꯉꯣꯟꯗ ꯑꯀꯟꯕ ꯇꯧꯒꯅꯨ, ꯇꯧꯕ ꯌꯥꯔꯣꯏ, ꯇꯧꯔꯣꯏ, ꯇꯧꯒꯅꯨ ꯁꯤꯅꯤ ꯍꯥꯏꯔꯤꯕ꯫ فلا عدوان علي، کوئی جبر مطالبہ نہیں مجھ پر۔ والله، اور اللہ، ꯑꯃꯁꯨꯡ ꯑꯜꯂꯥꯍ، على ما نقول، اس پر جو ہم کہہ رہے ہیں، ꯑꯩꯈꯣꯏꯅ ꯍꯥꯏꯔꯤꯕ ꯑꯁꯤꯗ، وكيل، ꯒꯋꯥꯍꯅꯤ꯫ ꯑꯜꯂꯥꯍ ꯑꯩꯈꯣꯏꯅ ꯍꯥꯏꯅꯔꯤꯕ ꯑꯁꯤꯗ ꯒꯋꯥꯍꯅꯤ ꯍꯥꯏꯕꯗꯤ ꯑꯩꯈꯣꯏꯅ ꯋꯥꯔꯦꯞ ꯑꯃ ꯂꯧꯅꯔꯤꯕ ꯑꯁꯤꯗ ꯑꯜꯂꯥꯍ ꯒꯋꯥꯍꯅꯤ, ꯑꯜꯂꯥꯍ ꯁꯥꯈꯤꯅꯤ꯫ ꯍꯥꯏꯔꯤꯕ ꯑꯥꯌꯠꯁꯤꯡ ꯑꯁꯤꯗ ꯑꯩꯈꯣꯏꯒꯤꯗꯃꯛꯇ ꯑꯃꯜ ꯇꯧꯅꯤꯡꯉꯥꯏ ꯑꯣꯏꯕ ꯃꯆꯥꯛꯁꯤꯡ ꯃꯌꯥꯝ ꯑꯃ ꯌꯥꯎꯔꯤ꯫ ꯑꯜꯂꯥꯍꯅ ꯑꯩꯕꯨꯁꯨ ꯃꯌꯥꯝ ꯄꯨꯝꯅꯃꯛꯄꯨꯁꯨ ꯑꯃꯜ ꯑꯣꯏꯅ ꯄꯥꯡꯊꯣꯛꯄꯒꯤ ꯇꯧꯐꯤꯛ ꯄꯤꯅꯕꯤꯕ ꯑꯣꯏꯁꯅꯨ꯫ ꯃꯁꯤꯗ ꯀꯔꯤꯒꯨꯝꯕ ꯑꯋꯥꯠꯄ ꯑꯁꯣꯏꯕ ꯌꯥꯎꯕ ꯇꯥꯔꯒꯗꯤ, ꯃꯗꯨꯒꯤꯗꯨ ꯀꯔꯤꯒꯨꯝꯕ ꯀꯨꯔꯥꯟ ꯑꯃꯁꯨꯡ ꯍꯗꯤꯁ, ꯁꯔꯤꯌꯠꯀꯤ ꯃꯤꯠꯌꯦꯡꯗ ꯂꯥꯜꯂꯦ ꯍꯥꯏꯕ ꯄ꯭ꯔꯃꯥꯟ, ꯄ꯭ꯔꯨꯐ ꯂꯩꯈꯤꯕ ꯇꯥꯔꯒꯗꯤ, ꯃꯗꯨ ꯑꯩꯁꯨ ꯊꯥꯗꯣꯛꯀꯗꯕꯅꯤ, ꯃꯌꯥꯝꯁꯨ ꯊꯥꯗꯣꯛꯀꯗꯕꯅꯤ꯫ ꯑꯃꯁꯨꯡ ꯑꯆꯨꯝꯕ ꯁꯔꯨꯛ ꯑꯗꯨꯗꯗꯤ ꯑꯩꯈꯣꯏ ꯁꯣꯏꯗꯅ ꯑꯃꯜ ꯇꯧꯅꯕ ꯍꯣꯠꯅꯁꯤ, ꯏꯟꯁꯥ ꯑꯜꯂꯥꯍ꯫ ꯑꯜꯂꯥꯍꯅ ꯇꯧꯐꯤꯛ ꯄꯤꯅꯕꯤꯕ ꯑꯣꯏꯁꯅꯨ꯫ آمين. وآخر دعوانا الحمد لله رب العالمين.